ꯃꯅꯤꯄꯨꯔꯒꯤ ꯍꯤꯁꯇ꯭ꯔꯤ ꯑꯣꯏꯍꯧꯔꯒꯗꯕ ꯚꯤꯗꯤꯑꯣ, ꯃꯅꯤꯄꯨꯔꯒꯤ ꯅꯤꯡꯇꯝ ꯂꯥꯟ, ꯅꯥꯒꯥ ꯅꯦꯁꯟ ꯑꯃꯒꯤ ꯃꯪꯂꯥꯟ, ꯃꯁꯥꯒꯤ ꯆꯍꯤ 94 ꯁꯨꯔꯕ, ꯆꯍꯤ 50 ꯍꯦꯟꯅ ꯃꯁꯥꯒꯤ ꯄꯣꯛꯅꯐꯝ ꯁꯣꯝꯗꯥꯜ ꯊꯥꯗꯣꯛꯈ꯭ꯔꯕ NSCN-IMꯒꯤ ꯂꯨꯆꯤꯡ ꯄꯨꯔꯦꯜ ꯊꯨꯏꯉꯥꯂꯦꯟ ꯃꯨꯏꯚꯥ ꯊꯥꯁꯤꯒꯤ 22ꯗ ꯂꯥꯛꯂꯒꯅꯤ ꯍꯥꯏꯅ ꯔꯤꯄꯣꯔꯠ ꯀꯌꯥꯅ ꯍꯥꯏꯔꯤ꯫ ꯂꯝꯗꯝꯁꯤꯒꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯅꯥꯒꯥ ꯂꯨꯆꯤꯡꯕ ꯑꯁꯤꯒꯤ ꯍꯣꯝ ꯀꯃꯤꯡ ꯚꯤꯖꯤꯠ ꯑꯁꯤꯕꯨ ꯇꯔꯥꯝꯅ ꯑꯣꯛꯄꯒꯤ ꯋꯥꯐꯝ ꯀꯌꯥ ꯐꯣꯡꯗꯣꯛꯅꯔꯛꯂꯤ꯫ ꯃꯇꯥꯡꯁꯤꯗ ꯆꯍꯤ ꯆꯥ ꯀꯌꯥ ꯃꯅꯤꯡ ꯇꯝꯅ ꯂꯩꯖꯔꯝꯕ ꯀꯪꯂꯩꯄꯥꯛ ꯃꯅꯤꯄꯨꯔꯕꯨ ꯚꯥꯔꯠꯅ ꯅꯝꯂꯧ ꯂꯧꯁꯤꯟꯈꯤꯕꯒꯤ ꯃꯥꯌꯣꯛꯇ ꯃꯅꯤꯡ ꯇꯝꯕ ꯍꯟꯖꯤꯟꯍꯟꯒꯗꯕꯅꯤ ꯍꯥꯏꯅ ꯂꯥꯜꯍꯧꯔꯤꯕ UNLFꯀꯤ ꯃꯇꯝ ꯁꯥꯡꯅ ꯂꯨꯆꯤꯡ ꯄꯨꯔꯦꯜ ꯑꯣꯏꯔꯝꯕ R.K. ꯁꯅꯥꯌꯥꯏꯃꯅ ꯂꯨꯆꯤꯡꯕ Th. ꯃꯨꯏꯚꯥꯒ ꯊꯦꯡꯅꯈꯤꯕ ꯑꯃꯗꯤ ꯃꯍꯥꯛꯀꯤ ꯈꯣꯡꯆꯠ ꯑꯁꯤꯒꯤ ꯃꯇꯥꯡꯗ ꯄꯨꯋꯥꯔꯤ ꯑꯣꯏꯍꯧꯔꯒꯗꯕ ꯋꯥꯐꯝ ꯀꯌꯥ ꯐꯣꯡꯗꯣꯛꯂꯤ꯫ ꯃꯤꯠꯌꯦꯡ ꯇꯥꯃꯤꯟꯅꯁꯤ꯫ ꯍꯤꯡꯃꯤꯟꯅꯕ ꯉꯝꯗ꯭ꯔꯒꯅ ꯂꯨꯞꯃꯤꯟꯅꯕ꯫ ꯁꯤꯅꯦ ꯑꯩꯈꯣꯏꯅ ꯊꯦꯡꯅꯗꯣꯏꯁꯦ꯫ ꯍꯤꯡꯃꯤꯟꯅꯕ ꯅꯠꯇ꯭ꯔꯒ ꯂꯨꯞꯃꯤꯟꯅꯕꯁꯤꯗ ꯀꯔꯝꯕ ꯈꯟꯒꯅꯤ ꯍꯥꯏꯕꯁꯤꯅꯦꯕ ꯃꯌꯥꯝꯅ ꯍꯧꯖꯤꯛ ꯆꯨꯁ ꯇꯧꯗꯣꯏꯁꯤꯅ꯫ ꯑꯗꯨꯅ talks, peace talks, so called peace talksꯁꯦ, piece talks ꯑꯣꯏꯔꯛꯈꯤꯗꯕ ꯍꯥꯏꯇꯥꯔꯦ꯫ ꯉꯁꯤ KYKꯒꯤ ꯆꯤꯌꯔꯃꯦꯟ ꯑꯣꯏꯕ ꯑꯣꯀꯦꯟ, ꯑꯩꯍꯥꯛꯀ ꯑꯅꯤꯁꯤꯒ ꯂꯣꯏꯅꯅ ꯑꯇꯩ ꯗꯦꯂꯤꯒꯦꯁꯟꯁꯤꯡ꯫ ꯑꯗꯨꯃꯥꯏꯅ ꯃꯁꯥ ꯃꯁꯥꯒꯤ ꯑꯥꯏꯗꯦꯟꯇꯤꯇꯤ ꯄꯣꯂꯤꯇꯤꯛꯁꯇ ꯍꯦꯟꯅ ꯉꯥꯎꯈꯤꯕꯁꯦ꯫ ꯅꯥꯀꯥ, ꯅꯥ ꯍꯨꯠꯄ, ꯅꯥꯀꯥꯗ ꯅꯥꯒꯥ ꯍꯥꯏꯅ ꯂꯥꯛꯈꯤꯕ꯫ ꯄꯨꯜꯂꯤꯉꯩꯗ ꯕꯔꯃꯥꯅ ꯑꯦꯝꯕꯨꯁ ꯇꯧꯔꯛꯑꯦ꯫ ꯃꯗꯨꯗ ꯃꯤ ꯑꯍꯨꯝ ꯃꯔꯤ ꯁꯤ꯫ ꯄꯥꯕꯨꯡ, ꯑꯃꯨꯛꯀ ꯍꯟꯅ RK ꯄ꯭ꯔꯗꯛꯁꯟꯗ ꯃꯇꯝ ꯄꯤꯅꯕꯤꯕꯒꯤꯗꯃꯛ ꯄꯥꯕꯨꯡꯕꯨ ꯊꯥꯒꯠꯆꯔꯤ꯫ ꯌꯥꯝ ꯅꯨꯡꯉꯥꯏ, ꯂꯥꯛꯄ ꯌꯥꯝ ꯅꯨꯡꯉꯥꯏ꯫ Thank you. ꯄꯥꯕꯨꯡ, ꯉꯁꯤ ꯃꯅꯤꯄꯨꯔꯒꯤ ꯇꯣꯉꯥꯟ ꯇꯣꯉꯥꯟꯕ ꯍꯤꯔꯝ ꯀꯌꯥ ꯑꯃ ꯅꯩꯅꯔꯤꯕ ꯃꯔꯛꯁꯤꯗ, ꯈ꯭ꯋꯥꯏꯗꯒꯤ ꯃꯌꯥꯝꯅ ꯍꯦꯟꯅ ꯈꯪꯅꯤꯡꯕ, ꯈꯪꯕ ꯌꯧꯗꯤ ꯌꯧꯗꯕ, ꯑꯗꯣ ꯃꯥꯏꯀꯩ ꯈꯨꯗꯤꯡꯃꯛꯇꯒꯤ ꯑꯣꯄꯤꯅꯤꯌꯟ ꯈ꯭ꯋꯥꯏꯗꯒꯤ ꯄꯤꯅꯔꯛꯄ ꯋꯥꯐꯝ ꯑꯃ ꯍꯥꯏ ꯇꯥꯔꯒꯗꯤ, ꯑꯩꯈꯣꯏꯒꯤ ꯑꯍꯟ ꯑꯣꯏꯔꯕ ꯇꯨꯏꯡꯂꯦꯡ ꯃꯨꯏꯚꯥ ꯃꯅꯤꯄꯨꯔꯗ, ꯃꯔꯝꯗꯝꯗ, ꯄꯣꯛꯅꯐꯝꯗ ꯑꯃꯨꯛ ꯍꯜꯂꯛꯄ, ꯑꯃꯨꯛ ꯂꯥꯛꯄ ꯍꯥꯏꯕꯒꯤ ꯃꯥꯒꯤ ꯈꯣꯡꯆꯠꯁꯦ, ꯁꯤꯅ ꯈ꯭ꯋꯥꯏꯗꯒꯤ ꯍꯦꯟꯅ ꯅꯩꯅꯕ ꯍꯤꯔꯝ ꯑꯃ ꯑꯣꯏꯔꯤ꯫ ꯄꯥꯕꯨꯡꯅ ꯌꯥꯋꯣꯜ ꯏꯍꯧ ꯃꯥꯏꯄꯨꯅꯅ ꯆꯠꯃꯤꯟꯅꯔꯤꯉꯩ ꯃꯇꯝꯗ ꯄꯥꯕꯨꯡꯅ ꯃꯍꯥꯛꯄꯨ ꯀꯃꯥꯏꯅ ꯅꯤꯡꯁꯤꯡꯕꯤꯒꯦ? ꯃꯔꯝꯗꯤ ꯉꯁꯤ ꯇꯣꯉꯥꯟ ꯇꯣꯉꯥꯟꯕ ꯃꯤꯑꯣꯏꯁꯤꯡꯅ ꯃꯍꯥꯛꯀ ꯊꯦꯡꯅꯈꯤꯕ ꯑꯣꯏꯇꯥꯔꯒꯁꯨ, ꯊꯦꯡꯅꯈꯤꯗꯕ ꯑꯣꯏꯇꯥꯔꯒꯁꯨ, ꯃꯈꯣꯏ ꯃꯈꯣꯏꯒꯤ ꯃꯤꯠꯌꯦꯡꯗꯒꯤ, ꯄꯔꯁꯄꯦꯛꯇꯤꯞꯇꯒꯤ ꯃꯍꯥꯛꯄꯨ ꯗꯤꯐꯥꯏꯟ ꯇꯧꯅꯕ ꯍꯣꯠꯅꯔꯤꯕꯁꯦ, ꯄꯥꯕꯨꯡꯒꯤ ꯃꯤꯠꯌꯦꯡ ꯀꯔꯤ ꯅꯤꯡꯁꯤꯡꯉꯤ? ꯑꯝꯇ ꯍꯥꯏꯕꯤꯌꯨ꯫ ꯌꯥꯝ ꯅꯨꯡꯉꯥꯏ ꯋꯥꯍꯪꯅꯤ ꯀꯣ, ꯑꯩꯁꯨ ꯈꯨꯝꯅꯤꯡꯉꯤ꯫ ꯕ꯭ꯔꯤꯐꯂꯤ, ꯑꯩꯈꯣꯏꯅ UNLFꯅ ꯍꯥꯏꯇꯥꯔꯦꯀꯣ, ꯑꯩꯅ UNLFꯇ ꯂꯩꯔꯤꯉꯩꯗ ꯋꯥꯈꯜꯂꯣꯟꯁꯤ ꯑꯩꯈꯣꯏ ꯃꯅꯤꯄꯨꯔꯒꯤ ꯅꯤꯡꯈꯥ ꯇꯝꯕ ꯍꯟꯖꯤꯟꯕꯒꯤ ꯃꯁꯤꯒꯤ ꯋꯥꯈꯜꯂꯣꯟ ꯑꯁꯤ ꯃꯅꯤꯄꯨꯔ ꯈꯛꯇꯒꯤ ꯑꯣꯏꯅ ꯑꯩꯈꯣꯏ ꯇꯣꯈꯥꯏꯅ ꯌꯦꯡꯉꯛꯇꯦ꯫ ꯉꯁꯤ ꯏꯟꯗꯤꯌꯥꯒꯤ ꯅꯣꯔꯠ ꯏꯁꯇꯔꯟ ꯔꯤꯖꯟ, ꯑꯩꯈꯣꯏꯅꯗꯤ ꯋꯦꯁꯇꯔꯟ ꯁꯥꯎꯠ ꯏꯁ ꯑꯦꯁꯤꯌꯥ ꯍꯥꯏꯅ ꯈꯪꯅꯔꯤꯕ ꯃꯐꯝꯁꯤꯡꯁꯤꯗ ꯂꯩꯔꯤꯕ ꯑꯗꯨꯒꯨꯝꯕ ꯐꯨꯔꯨꯞꯁꯤꯡ, ꯑꯩꯈꯣꯏꯒ ꯁꯛꯁꯨ ꯃꯥꯟꯅꯕ, ꯍꯧꯖꯤꯛꯅ ꯃꯌꯥꯝ ꯌꯦꯜꯍꯧ ꯐꯨꯔꯨꯞꯀ ꯍꯥꯏꯅꯔꯤꯕꯁꯤꯡ ꯃꯌꯥꯝꯁꯤ, ꯃꯁꯤꯒꯤ ꯑꯦꯁꯄꯤꯔꯦꯁꯟ ꯂꯩꯕ ꯑꯗꯨꯒꯨꯝꯕ ꯐꯨꯔꯨꯞ ꯃꯈꯩ ꯄꯨꯜꯂꯒ ꯑꯩꯈꯣꯏ ꯑꯃꯠꯇ ꯑꯣꯏꯕ ꯑꯗꯨꯒꯨꯝꯕ ꯏꯍꯧ ꯑꯃ ꯁꯥꯒꯠꯄ ꯃꯊꯧ ꯇꯥꯏ ꯍꯥꯏꯁꯤ, ꯃꯁꯤꯒꯤ ꯔꯤꯖꯅꯦꯜ ꯑꯥꯎꯠꯂꯨꯛꯁꯦ ꯑꯩꯈꯣꯏꯗ ꯂꯩꯔꯛꯏ꯫ ꯃꯁꯤꯅ ꯃꯔꯝ ꯑꯣꯏꯔꯒ ꯑꯩꯈꯣꯏ ꯅꯥꯒꯥ ꯅꯦꯁꯅꯦꯜ ꯀꯥꯎꯟꯁꯤꯜꯒꯤ ꯂꯝꯖꯤꯡ ꯃꯈꯥꯗ ꯅꯥꯒꯥꯒꯤ ꯅꯤꯡꯇꯝ ꯂꯥꯜꯍꯧ ꯑꯃ ꯍꯧꯔꯛꯈꯤꯕ, ꯃꯗꯨ UNLF 1964ꯗ ꯁꯦꯝꯕ ꯃꯇꯨꯡꯗ, 1966-7 ꯑꯗꯨꯋꯥꯏꯗꯒꯤ ꯍꯧꯅ ꯅꯥꯒꯥ ꯂꯨꯆꯤꯡꯕꯁꯤꯡ ꯎꯅꯗꯨꯅ ꯋꯥꯔꯤ ꯁꯥꯔꯛꯄꯒꯤ, ꯋꯥꯈꯜ ꯃꯤꯠꯌꯦꯡ ꯇꯥꯃꯤꯟꯅꯕꯒꯤ ꯑꯗꯨꯝ ꯑꯩꯈꯣꯏ ꯊꯧꯔꯥꯡ ꯑꯃ ꯄꯥꯏꯈꯠꯈꯤ꯫ ꯃꯇꯝꯗꯨꯗꯗꯤ UNLF, ꯉꯁꯤ ꯃꯌꯥꯝꯅ ꯈꯪꯅꯔꯤꯕ UNLF, ꯌꯥꯝꯅ ꯃꯄꯥꯡꯒꯜ ꯀꯟꯕ, ꯑꯗꯒꯤ ꯂꯥꯟꯃꯤ ꯁꯪꯂꯨꯞ ꯌꯥꯝ ꯆꯥꯎꯅ ꯂꯩꯕ, ꯔꯤꯖꯟ ꯁ꯭ꯇꯦꯠꯁꯤꯗ ꯈ꯭ꯋꯥꯏꯗꯒꯤ ꯆꯥꯎꯕ ꯂꯥꯟꯃꯤ ꯁꯪꯂꯨꯞ ꯑꯣꯏꯔꯛꯈꯤꯕ ꯑꯗꯨꯒꯨꯝꯕ ꯐꯤꯕꯝ ꯂꯩꯇ꯭ꯔꯤ꯫ ꯖꯁ ꯋꯥꯈꯜꯂꯣꯟ, ꯋꯥꯈꯜ ꯃꯤꯠꯌꯦꯡ ꯑꯗꯨ ꯈꯛꯇ ꯂꯩꯕ ꯑꯩꯈꯣꯏꯗ ꯑꯣꯔꯒꯅꯥꯏꯖꯦꯁꯟ ꯁꯥꯒꯠꯄ ꯍꯧꯔꯛꯄ ꯃꯇꯝꯅꯤ꯫ ꯑꯗꯨꯃꯥꯏꯅ ꯂꯩꯔꯛꯈꯤꯕ ꯁ꯭ꯇꯦꯖꯇ ꯑꯩꯈꯣꯏ ꯅꯥꯒꯥꯒꯤ ꯁ꯭ꯇ꯭ꯔꯒꯜ ꯑꯁꯤꯒꯤ ꯇꯥꯡꯀꯛ ꯇꯥꯡꯀꯛꯇ 1964ꯗ ꯁꯤꯖꯐꯥꯌꯔ ꯇꯧꯔꯒ ꯆꯠꯊꯈꯤꯕ ꯋꯥꯔꯤ ꯁꯥꯟꯅꯕ, ꯏꯟꯗꯤꯌꯥ ꯒꯚꯔꯟꯃꯦꯟ ꯁꯥꯟꯅꯈꯤꯕ, then ꯁꯤꯖꯐꯥꯌꯔꯗꯨ 1968ꯇ ꯀꯥꯏꯈꯤꯕ, ꯑꯗꯨꯒꯤ ꯃꯇꯨꯡꯗ ꯅꯥꯒꯥꯒꯤ ꯏꯍꯧꯁꯤ ꯔꯤꯚꯣꯂꯨꯁꯅꯔꯤ ꯒꯚꯔꯟꯃꯦꯟ ꯑꯣꯐ ꯅꯥꯒꯥꯂꯦꯟ ꯍꯥꯏꯗꯅ ꯇꯣꯉꯥꯟꯅ ꯑꯃ ꯁꯦꯝꯈꯤꯕ, ꯃꯊꯪ ꯃꯊꯪ ꯑꯗꯨꯃꯥꯏꯅ ꯂꯥꯛꯈꯤꯕ ꯃꯇꯝꯗ, ꯑꯜꯇꯤꯃꯦꯠꯂꯤ 1975ꯇ ꯁꯤꯂꯣꯡ ꯑꯦꯀꯣꯔꯗ ꯁꯦꯝꯃꯦ꯫ ꯁꯤꯂꯣꯡ ꯑꯦꯀꯣꯔꯗ ꯂꯩ, ꯊꯣꯛꯑꯦ꯫ ꯁꯤꯂꯣꯡ ꯑꯦꯀꯣꯔꯗꯁꯤ ꯑꯌꯥꯝꯕ ꯅꯥꯒꯥ ꯇ꯭ꯔꯥꯏꯕꯁꯤꯡꯅ ꯃꯁꯤ ꯑꯦꯟꯗꯣꯔꯁ ꯇꯧꯈꯤ꯫ ꯑꯗꯨꯒ ꯃꯗꯨꯒꯤ ꯃꯅꯨꯡꯗ ꯑꯦꯟꯗꯣꯔꯁ ꯇꯧꯈꯤꯗꯕꯁꯤ NNCꯒꯤ ꯃꯣꯏꯒꯤ ꯁ꯭ꯇ꯭ꯔꯛꯆꯔꯗ ꯃꯅꯤꯄꯨꯔꯒꯤ ꯃꯅꯨꯡ ꯆꯜꯂꯤꯕ ꯎꯈ꯭ꯔꯨꯜ ꯗꯤꯁꯇ꯭ꯔꯤꯛ ꯑꯁꯤ ꯋꯨꯡ ꯇꯥꯡꯈꯨꯜ ꯔꯤꯖꯟ ꯍꯥꯏ꯫ ꯇꯥꯡꯈꯨꯜ ꯔꯤꯖꯟꯁꯤꯗꯤ ꯃꯗꯨ ꯑꯦꯟꯗꯣꯔꯁ ꯇꯧꯈꯤꯗꯦ꯫ ꯑꯗꯨꯒ ꯑꯩꯈꯣꯏ ꯃꯨꯏꯚꯥꯁꯨ ꯎꯈ꯭ꯔꯨꯜ ꯗꯤꯁꯇ꯭ꯔꯤꯛꯀꯤ ꯇꯥꯡꯈꯨꯜ ꯔꯤꯖꯟꯒꯤ ꯃꯅꯨꯡ ꯆꯟꯅ ꯂꯩꯕ ꯋꯦꯁꯇꯔꯟ ꯇꯥꯡꯈꯨꯜ ꯁꯣꯝꯗꯦꯜ ꯈꯨꯜꯗ ꯄꯣꯛꯈꯤꯕꯅꯤ꯫ ꯑꯗꯨꯅ ꯃꯇꯝꯗꯨꯗ 1964ꯗ MA ꯏꯀꯣꯅꯣꯃꯤꯛꯁꯇ ꯄꯥꯁ ꯇꯧꯔꯒ NNC ꯁ꯭ꯇ꯭ꯔꯒꯜꯁꯦ ꯌꯥꯎꯔꯛꯈꯤꯕꯅꯤ ꯃꯨꯏꯚꯥꯁꯨ꯫ ꯑꯗꯨ ꯀꯣꯟꯅ ꯃꯁꯤꯒꯤ ꯃꯤꯠꯌꯦꯡꯗꯒꯤ ꯂꯨꯆꯤꯡꯕꯁꯤꯡ ꯎꯅꯕꯒꯤ ꯊꯧꯔꯥꯡ ꯑꯃ ꯑꯩꯈꯣꯏ ꯄꯥꯔꯇꯤꯅ ꯄꯥꯏꯈꯠꯂꯤ 1976ꯇꯒꯤ꯫ ꯃꯇꯝꯗꯨꯗ ꯑꯣꯖꯥ ꯃꯨꯏꯚꯥꯁꯤ NNCꯒꯤ ꯖꯦꯅꯔꯦꯜ ꯁꯦꯀ꯭ꯔꯦꯇꯔꯤꯅꯤ, ꯅꯥꯒꯥ ꯅꯦꯁꯅꯦꯜ ꯀꯥꯎꯟꯁꯤꯜꯒꯤ ꯖꯦꯅꯔꯦꯜ ꯁꯦꯀ꯭ꯔꯦꯇꯔꯤ꯫ ꯑꯗꯨꯒ ꯃꯍꯥꯛꯀ ꯂꯝꯖꯤꯡꯃꯤꯟꯅꯕ ꯉꯁꯤ ꯃꯌꯥꯝꯅ ꯂꯩꯈꯤꯗ꯭ꯔꯦ, ꯃꯌꯥꯝꯅ ꯑꯥꯏꯁꯥꯛꯁꯨ ꯍꯥꯏꯅꯕ NSCNꯒꯤ ꯆꯤꯌꯔꯃꯦꯟ ꯑꯣꯏꯔꯝꯕ, NNCꯅ ꯃꯇꯝꯗꯨꯗ ꯚꯥꯏꯁ ꯄ꯭ꯔꯁꯤꯗꯦꯟ ꯑꯣꯏꯔꯝꯃꯤ ꯐꯤꯖꯣꯏ ꯃꯈꯥꯗ꯫ ꯑꯗꯨ ꯁꯨꯃꯥꯏꯅ ꯑꯩꯈꯣꯏꯒꯤ ꯑꯥꯎꯠꯂꯨꯛ, ꯂꯝꯗꯝꯁꯤꯒꯤ ꯑꯣꯏꯕ ꯑꯩꯈꯣꯏꯒꯤ ꯚꯤꯖꯟ ꯑꯦꯟ ꯑꯥꯎꯠꯂꯨꯛ ꯑꯗꯨꯒꯤ ꯃꯇꯨꯡ ꯏꯟꯅ ꯑꯩꯈꯣꯏ ꯂꯨꯆꯤꯡꯕꯁꯤꯡ ꯎꯅꯔꯛꯄꯗ ꯑꯩꯈꯣꯏ 1976ꯀꯤ ꯗꯤꯁꯦꯝꯕꯔꯗꯒꯤ ꯑꯩꯈꯣꯏ ꯗꯦꯂꯤꯒꯦꯁꯟ ꯑꯃ ꯆꯠꯊꯣꯛꯇꯅ ꯆꯠꯇꯅ ꯑꯗꯨꯃꯥꯏꯅ ꯇꯧꯗꯅ NNC ꯂꯨꯆꯤꯡꯕꯁꯤꯡꯁꯨ ꯎꯅꯕ ꯃꯊꯧ ꯇꯥꯏ꯫ ꯁꯤꯂꯣꯡ ꯑꯦꯀꯣꯔꯠ ꯃꯇꯨꯡꯗ, ꯑꯗꯨ ꯁꯤꯂꯣꯡ ꯑꯦꯀꯣꯔꯠ ꯑꯦꯟꯗꯣꯔꯁ ꯇꯧꯈꯤꯕꯁꯤꯡ ꯇꯧꯈ꯭ꯔꯦ, ꯑꯗꯨꯗꯤ ꯑꯩꯈꯣꯏ ꯀꯟꯇꯦꯛ ꯇꯧꯗ꯭ꯔꯦ꯫ ꯑꯗꯣ ꯇꯥꯡꯈꯨꯜ ꯔꯤꯖꯟꯒꯤ ꯂꯩꯍꯧꯔꯤꯕ ꯁꯤꯗꯩꯁꯤꯗ ꯂꯨꯆꯤꯡꯕꯁꯤ ꯇꯥꯡꯈꯨꯜ ꯔꯤꯖꯟꯗꯒꯤꯁꯨ ꯍꯧꯈꯤꯕ, ꯑꯗꯨꯒ NNCꯒꯤ ꯖꯦꯅꯔꯦꯜ ꯁꯦꯀ꯭ꯔꯦꯇꯔꯤꯁꯨ ꯑꯣꯏꯔꯤꯕ ꯑꯣꯖꯥ ꯃꯨꯏꯚꯥꯁꯨ ꯎꯅꯒꯗꯧꯅꯤ ꯍꯥꯏꯕ ꯑꯩꯈꯣꯏ ꯄꯥꯔꯇꯤ UNLFꯀꯤ ꯗꯤꯁꯤꯖꯟ ꯑꯃ ꯂꯧꯔ ꯃꯇꯨꯡꯗ ꯑꯩꯈꯣꯏ ꯎꯅꯕ ꯆꯠꯂꯤ꯫ ꯉꯁꯤ KYKLꯒꯤ ꯆꯤꯌꯔꯃꯦꯟ ꯑꯣꯏꯕ ꯑꯣꯀꯦꯟ, ꯑꯩꯍꯥꯛꯀ ꯑꯅꯤꯁꯤꯒ ꯂꯣꯏꯅꯅ ꯑꯇꯩ ꯗꯦꯂꯤꯒꯦꯁꯟꯁꯤꯡ ꯃꯗꯨ ꯃꯅꯤꯄꯨꯔꯒꯤ ꯁꯦꯔꯥꯔꯈꯣꯡ ꯍꯥꯏꯕ ꯈꯨꯟꯗꯒꯤ ꯇꯥꯡꯈꯨꯜ ꯔꯤꯖꯟꯒꯤ ꯃꯣꯏ 70ꯃꯨꯛ ꯌꯥꯎꯅ ꯑꯩꯈꯣꯏ ꯄꯨꯟꯅ ꯆꯠꯂꯦ꯫ ꯃꯇꯝꯗꯨꯗ ꯑꯩꯈꯣꯏꯅ ꯑꯗꯨꯒꯤ ꯖꯔꯅꯤꯗꯨ ꯇꯣꯉꯥꯟ ꯋꯥꯔꯤ ꯑꯃ ꯑꯣꯏꯈ꯭ꯔꯦ꯫ ꯑꯋꯥ ꯑꯅꯥ ꯃꯌꯥꯝ ꯊꯦꯡꯅꯩ꯫ ꯅꯨꯃꯤꯠ 21ꯅꯤ ꯆꯔꯥ ꯍꯦꯟꯕꯒ ꯌꯥꯎꯗꯅ ꯆꯠꯂ ꯃꯇꯨꯡꯗ ꯃꯣꯏ ꯃ꯭ꯌꯥꯟꯃꯥꯔꯔꯣꯝꯗ ꯂꯩꯕ ꯅꯥꯒꯥ ꯍꯤꯜꯁꯀꯤ ꯈꯨꯟ ꯑꯃ ꯊꯨꯡꯕꯗ ꯑꯕꯥꯎꯠ 21 ꯗꯦꯖ ꯆꯪꯉꯤ꯫ ꯑꯗꯨꯗꯤ ꯄꯥꯕꯨꯡꯒꯤ ꯖꯔꯅꯤꯁꯦ ꯃ꯭ꯌꯥꯟꯃꯥꯔꯗꯒꯤ? ꯌꯦꯁ, ꯁꯤꯔꯥꯔꯈꯣꯡꯗꯒꯤ ꯅꯨꯡꯗꯥꯡ ꯅꯨꯡꯗꯥꯡ ꯆꯠꯂꯒ ꯀꯩꯅꯣꯒꯤ ꯇꯥꯡꯈꯨꯜ ꯅꯣꯔꯠ, ꯎꯈ꯭ꯔꯨꯜꯒꯤ ꯅꯣꯔꯠꯇ ꯂꯩꯕ ꯍꯨꯏꯁꯨꯏ ꯄꯣꯏ ꯍꯥꯏꯅ ꯈꯨꯜ ꯑꯅꯤ ꯂꯩ꯫ ꯁꯤ ꯍꯦꯛ ꯕꯔꯃꯥ ꯕꯣꯔꯗꯔꯅꯤ꯫ ꯑꯗꯨ ꯃꯁꯤ ꯃꯔꯛꯇ ꯐꯥꯎꯔꯒ ꯆꯠꯂꯒ ꯁꯣꯝꯔꯥ ꯈꯨꯂꯦꯟ ꯇꯥꯕꯅꯤ꯫ ꯁꯣꯝꯔꯥ ꯈꯨꯂꯦꯟ ꯂꯥꯟꯊꯣꯛꯄ ꯃꯇꯝꯗ ꯅꯨꯃꯤꯠ 7ꯅꯤ ꯆꯪꯉꯤ, ꯅꯨꯡꯗꯥꯡ 7꯫ ꯃꯇꯝꯗꯨꯗꯗꯤ ꯅꯥꯒꯥꯒ ꯃ꯭ꯌꯥꯟꯃꯥꯔ ꯒꯚꯔꯟꯃꯦꯟꯠꯀꯁꯤ, ꯑꯋꯥ ꯒꯚꯔꯟꯃꯦꯟꯠꯀꯁꯤ ꯀꯥꯞꯅꯔꯤ꯫ ꯑꯟꯗꯔꯁ꯭ꯇꯦꯟꯗꯤꯡ ꯂꯩꯇ꯭ꯔꯤ, ꯁꯤꯖꯐꯥꯌꯔ ꯂꯩꯇ꯭ꯔꯤ꯫ ꯍꯧꯖꯤꯛꯄꯨꯗꯤ ꯁꯤꯖꯐꯥꯌꯔ ꯂꯩꯔꯦ꯫ ꯑꯗꯨꯃꯥꯏꯅ ꯆꯠꯄ ꯍꯧꯕꯗꯒꯤ ꯅꯤꯌꯔꯦꯁ ꯕꯔꯃꯥꯒꯤ ꯄꯣꯁ ꯑꯃ ꯂꯩ꯫ ꯄꯣꯁꯇꯨꯗꯒꯤ ꯄꯥꯎ ꯌꯧꯈ꯭ꯔꯦ꯫ ꯆꯠꯂꯦ ꯍꯥꯏꯗꯤ ꯃꯔꯛꯇ ꯑꯦꯝꯕꯨꯁ ꯇꯧꯔꯝꯃꯦ꯫ ꯑꯦꯝꯕꯨꯁ ꯇꯧꯕ ꯑꯁꯤ ꯑꯩꯈꯣꯏꯅ ꯅ꯭ꯌꯨ ꯌꯔꯅꯤ, ꯑꯩ ꯁꯤꯗ ꯅꯤꯡꯁꯤꯡꯉꯤ, 1977ꯒꯤ ꯅ꯭ꯌꯨ ꯌꯔꯅꯤ꯫ ꯃꯗꯩꯗ ꯃꯣꯏ ꯈ꯭ꯔꯤꯁꯇꯤꯌꯥꯟ ꯂꯥꯏꯅꯤꯡ ꯆꯠꯄꯅꯤꯅ ꯇꯥꯡꯈꯨꯜ ꯃꯌꯥꯝꯗꯨ ꯈ꯭ꯔꯤꯁꯇꯤꯌꯥꯟ ꯀꯩꯅꯣꯗꯒꯤ ꯅ꯭ꯌꯨ ꯌꯔ ꯄꯥꯡꯊꯣꯛꯁꯦꯅ ꯑꯩꯈꯣꯏ ꯑꯌꯨꯛ ꯉꯟꯇꯥ ꯃꯌꯥꯝ ꯏꯔꯨꯖꯅꯔꯒ ꯈꯨꯟ, ꯑꯔꯤꯕ ꯈꯨꯟꯗꯨꯒꯤ ꯂꯝꯄꯥꯛꯇ ꯄꯨꯜꯂꯤꯉꯩꯗ ꯕꯔꯃꯥꯅ ꯑꯦꯝꯕꯨꯁ ꯇꯧꯔꯛꯑꯦ꯫ ꯃꯗꯨꯗ ꯃꯤ ꯑꯍꯨꯝ ꯃꯔꯤ ꯁꯤ꯫ ꯑꯗꯨ ꯃꯗꯨꯗꯩ ꯑꯩꯈꯣꯏꯁꯦ ꯆꯥꯏꯅ ꯆꯦꯟꯅꯔꯦ꯫ ꯈꯪꯍꯧꯗꯅ ꯃꯣꯏ ꯃꯣꯔꯇꯔ ꯕꯣꯝ ꯀꯥꯞꯁꯤꯜꯂꯛꯄ ꯈꯣꯠꯆꯤꯜꯂꯛꯄ ꯃꯌꯥꯝꯗꯒꯤ ꯀꯣꯏꯁꯤꯜꯂꯒ ꯑꯗꯨꯃꯥꯏꯅ ꯇꯧꯔ ꯑꯅꯤ ꯊꯣꯛꯑꯦ꯫ ꯑꯃꯅ ꯆꯤꯡ ꯃꯊꯛꯇ ꯍꯥꯏꯒꯠꯈ꯭ꯔꯦ, ꯃꯗꯨꯗ ꯑꯩꯈꯣꯏ ꯑꯣꯀꯦꯠ ꯌꯥꯎꯈ꯭ꯔꯦ꯫ ꯑꯗꯒꯤ ꯑꯩꯍꯥꯛ ꯃꯗꯨꯗ ꯃꯣꯏꯒꯤ ꯇꯥꯡꯈꯨꯜ ꯔꯤꯖꯟꯒꯤ ꯀꯃꯤꯁꯅꯔ ꯑꯗꯨ ꯃꯥꯒꯤ ꯒ꯭ꯔꯨꯞꯇ ꯆꯠꯈ꯭ꯔꯦ꯫ ꯑꯗꯩ ꯑꯩꯅ ꯃꯣꯏꯒꯤ ꯑꯥꯔꯃꯤꯒꯤ ꯑꯗꯨꯒꯤ ꯀꯃꯥꯟꯗꯣꯒꯤ ꯂꯨꯆꯤꯡꯕ ꯂꯦꯐꯇꯤꯅꯦꯟꯠ ꯀꯔꯅꯦꯜ ꯄꯥꯝꯔꯩ ꯑꯅ, ꯍꯥꯟꯅꯁꯨ ꯁꯤꯗ ꯂꯥꯛꯇꯅ ꯈꯣꯠꯇꯅ ꯈꯪꯅꯈꯤꯕ, ꯃꯥꯁꯤ ꯑꯩꯈꯣꯏ ꯀꯪꯄꯥꯠꯇꯩꯅꯤ, ꯀꯪꯄꯥꯠꯇꯒꯤ꯫ ꯃꯥꯒꯤ ꯒ꯭ꯔꯨꯞꯇ ꯑꯩ ꯌꯥꯎꯍꯧꯔꯦ꯫ ꯑꯩꯈꯣꯏꯅ ꯆꯤꯡ ꯃꯈꯥ ꯆꯠꯂꯕ, ꯃꯥꯅ ꯁꯣꯝ ꯆꯠꯁꯦꯅ꯫ ꯃꯗꯨꯗꯒꯤ ꯃꯈꯣꯏ ꯃꯊꯛꯇ ꯆꯠꯈꯤꯕꯁꯤꯡꯗꯨꯗꯤ ꯃꯈꯥ ꯇꯥꯅ ꯕꯔꯃꯤꯁ ꯑꯥꯔꯃꯤ ꯊꯦꯡꯅꯈꯤꯗ꯭ꯔꯦ꯫ ꯑꯩꯈꯣꯏ ꯃꯈꯥ ꯆꯠꯈꯤꯕꯁꯤꯗ ꯍꯥꯏꯊꯔꯒ ꯑꯃꯨꯛ ꯍꯥꯏꯒꯠꯂꯒ ꯂꯝꯕꯤ ꯐꯥꯎꯗꯣꯛꯑ ꯆꯠꯄ ꯇꯥꯕ꯫ ꯑꯗꯨꯏ ꯐꯥꯎꯐꯝꯗꯁꯨ ꯑꯃꯨꯛ ꯑꯦꯝꯕꯨꯁ ꯇꯧꯔꯝꯃꯦ꯫ ꯑꯗꯨ ꯑꯃꯨꯛ ꯀꯥꯏꯅꯔꯦ꯫ ꯑꯗꯩꯗꯤ ꯎꯃꯪ ꯀꯛꯑ ꯀꯛꯑ ꯆꯠꯄꯁꯤꯅ ꯑꯩꯈꯣꯏ ꯃꯗꯨꯒꯤ ꯈꯣꯡꯆꯠꯇꯨꯗ ꯅꯨꯃꯤꯠ 5ꯅꯤ ꯑꯩꯈꯣꯏ ꯆꯔꯥ ꯍꯦꯜꯂꯦ꯫ ꯁꯣꯂꯤꯗ ꯐꯨꯗ ꯑꯃꯠꯇ ꯆꯥꯕ ꯐꯪꯗꯅ, ꯂꯣꯛꯇ ꯀꯩꯗ ꯏꯁꯤꯡ ꯐꯪꯕꯗꯨ ꯏꯁꯤꯡ ꯐꯨꯠꯂꯒ ꯊꯛꯄ ꯈꯣꯠꯄ ꯑꯗꯨ ꯅꯠꯇꯅ ꯃꯗꯨꯒꯤ ꯑꯦꯛꯁꯄꯤꯔꯤꯌꯦꯟꯁꯇꯨꯃ ꯊꯦꯡꯅꯈꯤ꯫ ꯑꯗꯨꯃꯥꯏꯅ ꯅꯨꯃꯤꯠ 14ꯅꯤꯃꯨꯛ ꯆꯠꯂ ꯃꯇꯨꯡꯗ ꯍꯧꯖꯤꯛꯀꯤ ꯑꯩꯈꯣꯏꯒꯤ NNCꯒꯤ ꯃꯣꯏꯒꯤ ꯕꯦꯁ ꯍꯦꯗꯀ꯭ꯋꯥꯔꯇꯔ ꯑꯣꯏꯔꯤꯕ ꯃꯐꯝꯁꯤ ꯌꯧꯋꯦ꯫ ꯌꯧꯕ ꯃꯇꯝꯗꯗꯤ, ꯃꯇꯝꯗꯨꯗ NNC vice president ꯑꯣꯏꯔꯤꯕ ꯏꯁꯥꯛꯁꯨ ꯃꯥꯅ ꯁꯤꯅꯤꯌꯔ ꯃꯣꯁ ꯂꯤꯗꯔ ꯑꯣꯏꯅ ꯂꯩꯔꯝꯃꯤ꯫ ꯑꯣꯖꯥ ꯃꯨꯏꯕꯥꯒ ꯃꯌꯥꯝꯗꯤ ꯆꯥꯏꯅꯥꯗ ꯆꯠꯈ꯭ꯔꯤ, ꯃꯥꯔꯆ ꯑꯦꯄ꯭ꯔꯤꯜ ꯑꯗꯨꯋꯥꯏꯗ ꯍꯜꯂꯛꯄ ꯌꯥꯏꯅ ꯍꯥꯏꯔꯦ꯫ ꯑꯗꯨꯗꯤ ꯑꯣꯜꯃꯣꯁ ꯊꯥ 3ꯃꯨꯛ ꯉꯟꯅꯅꯦꯕ ꯌꯧꯁꯜꯂꯤꯁꯦ꯫ ꯌꯦꯁ꯫ ꯑꯗꯨ ꯃꯇꯝꯗꯨꯗ NSC vice president ꯑꯣꯏꯕ ꯏꯁꯥꯛꯅꯁꯨ ꯑꯩꯈꯣꯏ ꯖꯦꯅꯔꯦꯜ ꯁꯦꯀ꯭ꯔꯦꯇꯔꯤ ꯍꯜꯂꯛꯑꯒ ꯋꯥꯔꯤꯗꯤ ꯄꯨꯟꯅ ꯁꯥꯔꯁꯤ ꯉꯥꯏꯔꯁꯨ ꯑꯩꯈꯣꯏ ꯉꯥꯏꯔꯦ꯫ ꯑꯗꯨ ꯍꯜꯂꯛꯑꯦ ꯑꯦꯄ꯭ꯔꯤꯜ ꯑꯗꯨꯋꯥꯏꯗ꯫ ꯃꯣꯏꯁꯨ ꯍꯜꯂꯛꯄ ꯃꯇꯝꯗꯨ ꯆꯥꯏꯅꯥꯗꯒꯤ ꯂꯥꯁ ꯇ꯭ꯔꯤꯞꯅꯤ ꯆꯥꯏꯅꯥꯗ ꯆꯠꯂꯨꯕꯒꯤ꯫ ꯑꯗꯨ ꯍꯜꯂꯛꯄ ꯃꯇꯝꯗꯨꯗ ꯃ꯭ꯌꯥꯟꯃꯥꯔ ꯑꯥꯔꯃꯤꯅ ꯇꯥꯟꯅ ꯇꯥꯟꯅꯔ ꯍꯜꯂꯛꯄꯅꯦ꯫ ꯑꯗꯣ ꯑꯁꯤ ꯑꯅꯥ ꯌꯧꯍꯧꯔꯦ꯫ ꯑꯩꯈꯣꯏꯅ ꯂꯩꯕ, ꯑꯩꯈꯣꯏ ꯇꯣꯉꯥꯟꯕ ꯀꯦꯝꯞ ꯑꯃꯗ ꯂꯩꯔꯦ꯫ ꯇꯥꯡꯈꯨꯜ ꯔꯤꯖꯟꯒꯤ ꯉꯁꯥꯏꯒꯤ ꯀꯃꯤꯁꯅꯔꯗꯨꯁꯨ ꯑꯃꯨꯛ ꯎꯅꯔꯦ꯫ ꯃꯣꯏ ꯍꯥꯟꯅ ꯌꯧꯔꯝꯗꯅ ꯃꯐꯝꯗꯨꯗ꯫ ꯑꯗꯨꯅ ꯑꯩꯈꯣꯏ ꯄꯨꯟꯅ ꯃꯣꯏ ꯉꯥꯛꯇꯒ ꯑꯩꯈꯣꯏ ꯑꯩꯈꯣꯏꯅ ꯌꯥꯎꯔꯒ ꯂꯩꯃꯤꯟꯅꯔꯦ꯫ ꯃꯇꯝꯗꯨꯗ ꯍꯧꯖꯤꯛ NSCNꯒꯤ ꯗꯦꯄꯨꯇꯤ ꯑꯣꯇꯣ ꯂꯣꯟꯆꯔ ꯑꯣꯏꯔꯤꯕ ꯑꯇꯦꯝ, VS ꯑꯇꯦꯝ, ꯃꯥ ꯃꯇꯝꯗꯨꯗ ꯂꯦꯐꯇꯤꯅꯦꯟꯠꯅꯤ꯫ ꯃꯥꯁꯨ ꯊꯦꯡꯅꯩ, ꯃꯥꯁꯨ ꯂꯥꯛꯇꯨꯅ ꯀꯦꯝꯞꯇ ꯂꯩꯃꯤꯟꯅꯩ꯫ ꯑꯦꯄ꯭ꯔꯤꯜ ꯍꯧꯔꯛꯄ ꯁꯦꯀꯦꯟ ꯋꯤꯛ ꯑꯗꯨꯋꯥꯏꯗ ꯌꯧꯁꯤꯜꯂꯛꯑꯦ꯫ ꯑꯗꯣ ꯑꯣꯖꯥ ꯕꯥꯁꯨ ꯑꯩꯈꯣꯏ ꯂꯩꯔꯤꯕ ꯀꯦꯝꯞꯇꯨ ꯂꯥꯛꯑꯒ ꯋꯥꯔꯤ ꯋꯥꯇꯥꯏ ꯇꯧꯅꯗꯅ ꯂꯩꯃꯤꯟꯅꯩ, ꯊꯥ 2ꯃꯨꯛ ꯂꯩꯃꯤꯟꯅꯩ꯫ ꯑꯗꯣ ꯋꯥꯔꯤ ꯃꯌꯥꯝ ꯁꯥꯟꯅꯩ꯫ ꯋꯥꯔꯤ ꯁꯥꯟꯅꯔꯤ ꯋꯥꯔꯤꯁꯤ ꯅꯥꯒꯥꯒꯤ ꯑꯦꯁꯄꯤꯔꯦꯁꯟꯒꯤ ꯃꯇꯥꯡꯗ ꯀꯣ, ꯑꯗꯩ ꯑꯩꯈꯣꯏꯒꯤ ꯃꯅꯤꯄꯨꯔꯒꯤ ꯅꯤꯡꯈꯥ ꯇꯝꯍꯟꯕꯒꯤ ꯋꯥꯐꯝ ꯋꯥꯔꯤ ꯁꯥꯟꯅꯩ꯫ ꯀꯔꯝꯍꯥꯏꯅ ꯑꯩꯈꯣꯏꯁꯤ ꯌꯨꯅꯥꯏꯇꯦꯗ ꯐ꯭ꯔꯟꯠ ꯑꯃꯗ ꯋꯥꯔꯛ ꯇꯧꯃꯤꯟꯅꯕ ꯌꯥꯏ, ꯋꯥꯔꯤꯁꯦ ꯌꯥꯝ ꯁꯥꯟꯅꯩ꯫ ꯑꯗꯨ ꯃꯇꯝ ꯑꯗꯨꯗ ꯏꯍꯥꯟ ꯍꯥꯟꯅ ꯎꯅꯕꯅꯤ꯫ ꯎꯅꯕ ꯃꯇꯝꯗꯨꯗ ꯑꯩꯍꯥꯛꯅ ꯊꯦꯡꯅꯕꯁꯤ ꯃꯤ ꯑꯃ ꯑꯣꯏꯅ ꯌꯥꯝꯅ ꯋꯥꯔꯤ ꯁꯥꯟꯅꯕ ꯅꯨꯡꯉꯥꯏ꯫ ꯑꯗꯨꯒ ꯑꯩꯈꯣꯏ ꯃꯩꯇꯩꯒꯤ ꯃꯔꯝꯗ ꯃꯩꯇꯩꯒꯤ ꯄꯥꯎꯔꯧꯒꯁꯨ ꯍꯦꯛ ꯃꯇꯦꯛ ꯃꯇꯦꯛ ꯍꯥꯏꯔꯒ ꯋꯥꯔꯤ ꯁꯥꯟꯅꯕ ꯑꯗꯨꯃꯥꯏꯅ꯫ ꯑꯗꯨꯒ ꯃꯥꯒꯤ ꯑꯦꯖꯨꯀꯦꯁꯟꯒꯤ ꯕꯦꯛꯒ꯭ꯔꯥꯎꯟꯗꯨꯅꯁꯨ ꯃꯥ ꯈ꯭ꯔꯤꯁꯇꯤꯌꯥꯟ ꯑꯃ ꯑꯣꯏꯔꯒꯁꯨ ꯃꯥꯔꯛꯁꯤꯖꯝꯒꯁꯤ ꯐꯖꯅ ꯅꯩꯅꯔꯛꯄ, ꯍꯥꯏꯗꯤ ꯃꯥꯔꯛꯁꯤꯁ ꯑꯥꯏꯗꯤꯌꯣꯂꯣꯖꯤꯁꯤ ꯐꯖꯅ ꯅꯩꯅꯕ ꯃꯤꯁꯛ ꯑꯃꯅꯤ꯫ ꯑꯗꯨꯒ ꯃꯤꯀꯨꯞ ꯃꯤꯁꯥꯟ ꯌꯥꯝ ꯐꯖꯩ꯫ ꯑꯗꯨꯒ ꯑꯣꯟꯂꯤ ꯃꯥꯒꯤ ꯄꯣꯂꯤꯇꯤꯀꯦꯜ ꯑꯥꯏꯗꯤꯌꯣꯂꯣꯖꯤ ꯑꯗꯨꯗꯗꯤ ꯃꯥ ꯑꯦꯗꯥꯃꯦꯟꯠ ꯑꯣꯏ꯫ ꯁꯤꯃꯗꯤ ꯍꯥꯏꯅꯤꯡꯉꯤ꯫ ꯄꯥꯕꯨꯡ ꯍꯣꯏꯒ ꯑꯣꯖꯥ ꯃꯨꯏꯕꯥꯒ ꯋꯥꯔꯤ ꯁꯥꯟꯅꯕ ꯃꯇꯝꯗ ꯄꯥꯕꯨꯡ ꯍꯣꯏꯅ ꯔꯤꯄ꯭ꯔꯖꯦꯟ ꯇꯧꯔꯤꯁꯤꯅ ꯃꯅꯤꯄꯨꯔꯒꯤ ꯅꯤꯡꯇꯝꯕ ꯍꯟꯖꯟꯕ ꯄꯥꯝꯕ, ꯑꯗꯨꯒꯨꯝꯕ ꯂꯨꯞ, ꯑꯗꯨꯒꯨꯝꯕ ꯑꯦꯁꯄꯤꯔꯦꯁꯟ ꯂꯩꯕ ꯃꯤꯑꯣꯏ ꯑꯃ ꯑꯣꯏꯅ, ꯔꯤꯄ꯭ꯔꯖꯦꯟꯇꯦꯇꯤꯞ ꯑꯃ ꯑꯣꯏꯅ ꯋꯥꯔꯤ ꯁꯥꯕꯗꯨꯒ, ꯉꯁꯥꯏ ꯃꯅꯤꯄꯨꯔꯗꯒꯤꯁꯨ ꯃꯐꯝ ꯈꯔ ꯐꯛꯑꯀꯥꯟꯗ ꯑꯩꯈꯣꯏꯒꯤ ꯄꯣꯂꯤꯇꯤꯀꯦꯜ ꯑꯦꯁꯄꯤꯔꯦꯁꯟ ꯑꯃꯒꯤ ꯃꯈꯥꯗ ꯒ꯭ꯔꯦꯇꯔ ꯅꯥꯒꯥꯂꯦꯟ ꯅꯠꯇ꯭ꯔꯒ ꯅꯥꯒꯥꯂꯦꯟ ꯁꯥꯒꯠꯄꯒꯤ ꯃꯪꯂꯥꯟ ꯑꯃ ꯂꯩꯔꯤꯕ, ꯃꯅꯤꯄꯨꯔꯕꯨꯗꯤ ꯅꯨꯡꯁꯤꯖꯕ ꯑꯣꯖꯥ ꯃꯨꯏꯕꯥꯒ ꯑꯗꯨꯃꯥꯏꯅ ꯋꯥꯔꯤ ꯁꯥꯟꯅꯔꯛꯄ ꯃꯇꯝꯗ ꯌꯥꯁꯤꯟꯅꯔꯤꯕ ꯅꯠꯇ꯭ꯔꯒ ꯃꯤꯗꯜ ꯄꯣꯏꯟꯠꯁꯦ ꯋꯥꯔꯤ ꯁꯥꯟꯅꯔꯤꯁꯤ ꯀꯔꯤ ꯑꯣꯏꯒꯦ? ꯃꯇꯝꯗꯨꯗ ꯑꯩꯈꯣꯏ ꯌꯥꯁꯤꯟꯅꯕ ꯑꯃ ꯄꯨꯔꯛꯅꯕꯒꯤ ꯀꯩꯅꯣ ꯑꯩꯈꯣꯏ ꯑꯗꯨꯗ ꯄꯨꯁ ꯇꯧꯗꯦ꯫ ꯑꯍꯥꯟꯕ ꯋꯥꯔꯤ ꯁꯥꯟꯅꯕꯅꯤ꯫ ꯑꯗꯨꯅ ꯅꯥꯒꯥꯒꯤ ꯄꯣꯂꯤꯇꯤꯀꯦꯜ ꯑꯥꯏꯗꯤꯌꯣꯂꯣꯖꯤ, ꯑꯦꯁꯄꯤꯔꯦꯁꯟ ꯑꯁꯤ ꯑꯟꯗꯔꯁꯇꯦꯟ ꯇꯧꯅꯕ ꯍꯣꯠꯅꯕꯅꯤ꯫ ꯑꯗꯨꯃꯥꯏꯅ ꯇꯧꯅ ꯑꯩꯈꯣꯏ ꯃꯅꯤꯄꯨꯔ ꯍꯥꯏꯗꯅ ꯁꯦꯟꯆꯨꯔꯤꯁ ꯅꯤꯡꯈꯥ ꯇꯝꯕ ꯂꯩꯄꯥꯛ ꯑꯃ ꯏꯚꯣꯜꯚ ꯇꯧꯔꯛꯈ꯭ꯔꯤꯕ ꯁꯤꯁꯨ ꯑꯩꯈꯣꯏ ꯋꯥꯈꯜ ꯀꯔꯤ ꯂꯩꯒꯦꯁꯨ ꯈꯪꯍꯟꯕ ꯍꯥꯏꯇꯥꯔꯦ꯫ ꯑꯗꯨ ꯑꯩꯈꯣꯏꯅ ꯆꯠꯄ ꯃꯤꯁꯟꯗꯨꯒꯤꯗꯤ ꯅꯥꯒꯥ ꯏꯟꯗꯤꯄꯦꯟꯗꯦꯟꯁ ꯁ꯭ꯇ꯭ꯔꯒꯜꯁꯤ ꯃꯥꯒꯤ ꯄꯣꯂꯤꯇꯤꯀꯦꯜ ꯑꯥꯎꯠꯂꯨꯛꯁꯤ ꯀꯔꯤꯅꯣ? ꯍꯌꯦꯡ ꯇꯨꯡ ꯀꯣꯏꯅ ꯑꯩꯈꯣꯏ ꯀꯔꯝꯕ ꯃꯔꯤ ꯁꯦꯝꯒꯠꯄ ꯌꯥꯅꯤ? ꯀꯔꯝꯍꯥꯏꯅ ꯊꯕꯛ ꯇꯧꯃꯤꯟꯅꯕ ꯌꯥꯅꯤ? ꯑꯗꯨꯒꯤ ꯃꯇꯥꯡꯗ꯫ ꯑꯗꯨꯕꯨ ꯑꯩꯈꯣꯏꯗ ꯑꯣꯜ ꯑꯦꯂꯣꯡ ꯑꯩꯈꯣꯏꯗ ꯊꯥꯖꯗꯅ ꯂꯥꯛꯈꯤꯕꯗꯤ ꯅꯥꯒꯥꯒꯤ ꯏꯟꯗꯤꯄꯦꯟꯗꯦꯟꯁ ꯁ꯭ꯇ꯭ꯔꯒꯜꯁꯨ ꯑꯣꯏꯁꯅꯨ, ꯃꯅꯤꯄꯨꯔꯒꯤ ꯅꯤꯡꯈꯥ ꯇꯝꯕ ꯁ꯭ꯇ꯭ꯔꯒꯜꯁꯨ, ꯅꯤꯡꯈꯥ ꯇꯝꯕ ꯍꯟꯖꯤꯟꯕꯒꯤ ꯁ꯭ꯇ꯭ꯔꯒꯜꯁꯨ ꯑꯣꯏꯁꯅꯨꯀꯣ, ꯑꯣꯔ ꯑꯦꯅꯤꯕꯣꯗꯤ ꯑꯇꯩꯒꯤꯁꯨ, ꯑꯁꯥꯝꯒꯤꯁꯨ ꯑꯣꯏꯁꯅꯨ, ꯑꯩꯈꯣꯏꯒꯤ ꯔꯤꯖꯟꯁꯤꯒꯤ ꯃꯥꯒꯤ ꯍꯤꯁꯇ꯭ꯔꯤ ꯑꯦꯟ ꯖꯤꯑꯣꯒ꯭ꯔꯥꯐꯤꯀꯦꯜ ꯔꯤꯌꯦꯂꯤꯇꯤ, ꯃꯁꯤꯗ ꯈꯨꯟꯗꯥꯃꯤꯟꯅꯔꯤꯕ ꯃꯌꯥꯝꯁꯤꯡ ꯑꯁꯤꯒꯤ ꯌꯦꯡꯉꯨꯔꯒꯗꯤ ꯑꯩꯈꯣꯏ ꯂꯣꯏꯅꯃꯛꯁꯤ ꯕꯦꯁꯤꯛ ꯌꯨꯅꯤꯇꯤ ꯑꯃꯗꯤ ꯂꯩꯌꯦꯕ꯫ ꯈꯦꯠꯅꯕ ꯑꯗꯨꯝ ꯃꯄꯥꯟ ꯊꯣꯡꯗ ꯈꯦꯠꯅꯕ ꯃꯌꯥꯝ ꯂꯩꯖꯔꯒꯁꯨ, ꯃꯁꯤꯒꯤ ꯕꯦꯁꯤꯛ ꯌꯨꯅꯤꯇꯤꯁꯦ ꯃꯁꯤ ꯔꯤꯌꯦꯂꯤꯇꯤꯅꯤ ꯑꯩꯈꯣꯏꯒꯤ꯫ ꯑꯗꯨꯒꯤ ꯃꯇꯨꯡ ꯏꯟꯅ ꯑꯩꯈꯣꯏ ꯑꯦꯅꯤ ꯁ꯭ꯇ꯭ꯔꯒꯜꯒꯤ ꯃꯥꯒꯤ ꯈꯣꯡꯆꯠꯀꯤ ꯀꯩꯅꯣꯁꯦ ꯂꯦꯞꯐꯝ ꯊꯣꯛꯏ꯫ ꯑꯗꯨꯅ ꯑꯩꯈꯣꯏꯗ ꯈꯦꯠꯅꯕ ꯃꯌꯥꯝ ꯂꯩꯔꯁꯨ, ꯄꯣꯂꯤꯇꯤꯀꯦꯜ ꯑꯦꯁꯄꯤꯔꯦꯁꯟꯗ ꯈꯦꯠꯅꯕ ꯂꯩꯔꯒꯁꯨ, ꯃꯗꯣ ꯑꯩꯈꯣꯏ ꯃꯌꯥꯝꯁꯦ ꯐꯦꯃꯤꯂꯤ ꯑꯃꯅꯤ, ꯑꯆꯧꯕ ꯐꯦꯃꯤꯂꯤ ꯑꯃꯅꯤ ꯍꯥꯏꯅ ꯈꯜꯂꯒ ꯂꯧꯅꯔꯒ ꯑꯩꯈꯣꯏ ꯃꯁꯦꯟ ꯃꯔꯛꯇ ꯑꯟꯗꯔꯁꯇꯦꯟꯗꯤꯡ ꯄꯨꯔꯛꯑꯒ ꯈ꯭ꯋꯥꯏꯗꯒꯤ ꯃꯔꯨꯑꯣꯏꯕꯁꯦ ꯃꯄꯥꯟ ꯇꯥꯡꯅꯅ ꯍꯤꯡꯃꯤꯟꯅꯕꯁꯤꯅꯤ ꯍꯥꯏꯕꯁꯦ ꯑꯩꯈꯣꯏꯗ ꯊꯥꯖꯗꯅ ꯂꯥꯛꯑꯦꯕ꯫ ꯃꯁꯤꯒꯤ ꯃꯄꯥꯟ ꯇꯥꯡꯅꯅ ꯍꯤꯡꯃꯤꯟꯅꯕꯁꯦ ꯃꯁꯤꯗ ꯊꯥꯖꯃꯤꯟꯅꯔꯒꯗꯤ ꯋꯥꯔꯤ ꯁꯥꯟꯅꯕ ꯂꯣꯏꯅ ꯌꯥꯅꯦꯕ꯫ ꯌꯥꯝ ꯐꯖꯕ, ꯌꯥꯝ ꯑꯦꯁꯦꯟꯁ ꯃꯤꯑꯣꯏꯕꯒꯤ꯫ ꯅꯤꯡꯇꯝꯕ ꯅꯥꯒꯥꯂꯦꯟꯒꯤꯗꯃꯛꯇ ꯃꯅꯤꯄꯨꯔꯤ ꯅꯥꯒꯥ ꯇꯥꯕ ꯂꯝ ꯌꯥꯎꯅ ꯁꯦꯝꯒꯅꯤ ꯍꯥꯏꯕ ꯋꯥꯈꯜ ꯂꯩꯔꯒꯁꯨ, ꯑꯗꯣ ꯑꯩꯈꯣꯏꯒꯤ ꯆꯍꯤ ꯆꯥ ꯀꯌꯥ ꯂꯩꯖꯔꯛꯄ ꯃꯅꯤꯄꯨꯔꯒꯤ ꯅꯤꯡꯈꯥ ꯇꯝꯕꯗꯣ ꯍꯟꯖꯤꯟꯕꯒꯤ ꯁ꯭ꯇꯔꯒꯜꯅꯦ ꯍꯥꯏꯔꯒꯁꯨ, ꯑꯣꯚꯔꯂꯦꯞ ꯇꯧꯕ ꯑꯦꯔꯤꯌꯥꯗ ꯂꯩꯔꯤꯕ ꯃꯌꯥꯝꯗꯣ ꯍꯤꯡꯃꯤꯟꯅꯗ ꯌꯥꯔꯣꯏ, ꯅꯠꯇ꯭ꯔꯥ? ꯎꯈ꯭ꯔꯨꯜꯒ ꯏꯝꯐꯥꯜ ꯊꯥꯞꯇꯣꯛꯅꯕ ꯌꯥꯔꯣꯏ, ꯑꯗꯒꯤ ꯏꯝꯐꯥꯜꯒ ꯃꯥꯎꯒ ꯊꯥꯞꯇꯣꯛꯅꯕ ꯌꯥꯔꯣꯏ, ꯅꯠꯇ꯭ꯔꯥ? ꯍꯣꯏ꯫ ꯁꯤꯗ ꯑꯗꯒꯤ ꯇꯃꯦꯡꯂꯣꯡ ꯍꯥꯏꯔꯣ, ꯑꯇꯩ ꯍꯥꯏꯔꯣꯀꯣ꯫ ꯑꯗꯨ ꯑꯣꯏꯔꯗꯤ ꯃꯌꯥꯝꯁꯦ ꯃꯅꯤꯄꯨꯔꯒꯤ ꯇꯣꯞ ꯇꯣꯞꯄ ꯖꯤꯑꯣꯒ꯭ꯔꯥꯐꯤ, ꯃꯁꯤꯗ ꯈꯨꯟꯗꯥ ꯂꯩꯇꯥꯗꯨꯅ ꯂꯩꯃꯤꯟꯅꯔꯤꯕ ꯐꯨꯔꯨꯞꯁꯤꯡ ꯑꯁꯤꯗꯤ ꯂꯩꯔꯤꯕ ꯐꯤꯕꯝ ꯑꯁꯤꯅ ꯃꯄꯥꯟ ꯇꯥꯡꯅꯔꯒ ꯍꯤꯡꯃꯤꯟꯅꯕ ꯅꯠꯇꯅ ꯑꯇꯣꯞꯄ ꯂꯝꯕꯤ ꯂꯩꯇꯦ꯫ ꯍꯣꯏ, ꯄꯥꯕꯨꯡ꯫ ꯃꯁꯤꯗ ꯍꯤꯡꯃꯤꯟꯅꯕ ꯉꯝꯗ꯭ꯔꯒꯅ ꯂꯨꯞꯃꯤꯟꯅꯕ, ꯁꯤꯅꯦ ꯑꯩꯈꯣꯏꯅ ꯊꯦꯡꯅꯗꯣꯏꯁꯦ꯫ ꯍꯤꯡꯃꯤꯟꯅꯕ ꯅꯠꯇ꯭ꯔꯒ ꯂꯨꯞꯃꯤꯟꯅꯕꯁꯤꯗ ꯀꯔꯝꯕ ꯈꯟꯒꯅꯤ ꯍꯥꯏꯕꯁꯤꯅꯦꯕ ꯃꯌꯥꯝꯅ ꯍꯧꯖꯤꯛ ꯆꯨꯁ ꯇꯧꯗꯣꯏꯁꯤꯅ꯫ ꯑꯗꯨꯅꯦ꯫ ꯄꯥꯕꯨꯡ, ꯍꯧꯖꯤꯛ ꯇꯣꯉꯥꯟ ꯇꯣꯉꯥꯟꯕ ꯃꯤꯠꯌꯦꯡ ꯃꯌꯥꯝ ꯑꯃ ꯑꯩꯈꯣꯏꯅ ꯃꯔꯨꯑꯣꯏꯅ ꯃꯌꯥꯝꯒꯤ ꯑꯣꯄꯤꯅꯤꯌꯟ ꯐꯣꯔꯃꯦꯁꯟ ꯉꯝꯃꯤꯕ, ꯑꯗꯨꯒ ꯃꯌꯥꯝꯒꯤ ꯑꯣꯄꯤꯅꯤꯌꯟ ꯈ꯭ꯋꯥꯏꯗꯒꯤ ꯀꯩꯅꯣ, ꯁ꯭ꯀ꯭ꯔꯤꯅꯤꯡ ꯇꯧꯗꯅ ꯈ꯭ꯋꯥꯏꯗꯒꯤ ꯑꯣꯄꯤꯅꯤꯌꯟ ꯑꯣꯄꯟ ꯑꯣꯏꯅ ꯐꯪꯉꯤꯕꯁꯦ ꯁꯣꯁꯤꯌꯦꯜ ꯃꯤꯗꯤꯌꯥꯁꯤꯗꯅꯦ ꯍꯥꯏꯖꯅꯤꯡꯉꯦ꯫ ꯃꯔꯨꯑꯣꯏꯅ ꯐꯦꯁꯕꯨꯛ, ꯏꯟꯁꯇꯥ ꯁꯤꯒꯨꯝꯕꯗ, ꯑꯗꯨꯒ ꯑꯩꯈꯣꯏ ꯇ꯭ꯋꯤꯇꯔꯒꯨꯝꯕꯗ, ꯍꯧꯖꯤꯛꯇꯤ ꯑꯦꯛꯁ ꯍꯥꯏꯅ ꯈꯪꯅꯔꯦ꯫ ꯃꯇꯥꯡꯁꯤꯗ ꯍꯧꯖꯤꯛ ꯑꯣꯖꯥ ꯃꯨꯏꯕꯥꯒꯤ ꯃꯅꯤꯄꯨꯔ ꯈꯣꯡꯆꯠꯁꯦ ꯃꯤꯑꯣꯏ ꯈꯔꯅ ꯃꯅꯤꯄꯨꯔ ꯅꯨꯡꯁꯤꯖꯕ, ꯃꯅꯤꯄꯨꯔꯗꯒꯤ ꯍꯧꯈꯤꯕ ꯑꯃꯗꯤ ꯃꯥꯅ ꯆꯨꯝꯃꯤ ꯍꯥꯏꯅ ꯈꯟꯖꯈꯤꯕ, ꯃꯈꯣꯏꯒꯤ ꯃꯤꯌꯥꯝꯅ ꯆꯨꯝꯃꯤ ꯍꯥꯏꯅ ꯈꯟꯖꯈꯤꯕ ꯄꯣꯂꯤꯇꯤꯀꯦꯜ ꯃꯨꯚꯃꯦꯟ ꯑꯃꯒꯤꯗꯃꯛ ꯃꯄꯨꯟꯁꯤ ꯀꯠꯊꯣꯛꯂꯨꯔꯒ ꯉꯁꯤ ꯑꯍꯟ ꯑꯣꯏꯔꯕ ꯃꯇꯝꯗ ꯃꯅꯤꯄꯨꯔ ꯅꯨꯡꯁꯤꯕꯒꯤ ꯂꯤꯆꯤꯡꯗꯨꯅ, ꯏꯆꯦꯜꯗꯨꯅ ꯃꯅꯤꯄꯨꯔꯗ ꯍꯜꯂꯛꯅꯤꯡꯕ ꯑꯍꯟ ꯏꯕꯨꯡꯉꯣ ꯑꯃ ꯑꯣꯏꯅ ꯑꯣꯖꯥ ꯃꯨꯏꯕꯥꯕꯨ ꯎꯕ ꯃꯤꯑꯣꯏꯁꯨ ꯌꯥꯎꯔꯤ꯫ ꯑꯃꯨꯛꯁꯨ ꯃꯁꯤꯅ ꯀꯔꯤꯒꯨꯝꯕ ꯄꯣꯂꯤꯇꯤꯀꯦꯜ ꯃꯣꯇꯤꯚꯦꯁꯟ ꯑꯃꯗꯒꯤ ꯆꯪꯂꯛꯂꯀꯥꯟꯗ ꯀꯔꯤꯒꯨꯝꯕ ꯕꯦꯛꯗ꯭ꯔꯣꯞꯇ ꯑꯆꯧꯕ ꯒꯦꯝ ꯄ꯭ꯂꯥꯟ ꯑꯃ ꯂꯩꯔꯕ꯭ꯔꯥ ꯍꯥꯏꯕꯒꯤ ꯆꯤꯡꯅꯕꯒꯤ ꯋꯥꯐꯝ ꯀꯌꯥ ꯑꯃꯁꯨ ꯃꯇꯝꯗꯨꯗ ꯀꯣꯡꯒ꯭ꯔꯦꯁ ꯂꯩꯉꯥꯛꯅ ꯑꯩꯈꯣꯏꯒꯤ ꯆꯪꯕ ꯌꯥꯔꯣꯏꯅ ꯒ꯭ꯔꯦꯇꯔ ꯅꯥꯒꯥꯂꯦꯟꯒꯤ ꯁꯤꯁ ꯐꯥꯌꯔꯒꯤ ꯃꯇꯥꯡꯗ ꯑꯗꯨꯒꯨꯝꯕ ꯑꯦꯛꯁꯇꯦꯟꯁꯟ ꯃꯅꯤꯄꯨꯔ ꯌꯧꯁꯜꯂꯛꯄꯒꯤ ꯄꯣꯠꯇꯨꯗ ꯈꯥꯝꯈꯤꯕꯗꯣ, ꯑꯗꯨꯒꯤ ꯁ꯭ꯇꯦꯇꯁꯇꯣ ꯍꯧꯖꯤꯛꯁꯨ ꯃꯦꯟꯇꯦꯟ ꯇꯧꯒꯗꯕꯅꯦ ꯍꯥꯏꯕ ꯃꯤꯑꯣꯏꯁꯨ ꯌꯥꯎꯔꯤ꯫ ꯄꯥꯕꯨꯡꯒꯤ ꯃꯤꯠꯌꯦꯡꯗꯒꯤ ꯑꯣꯖꯥ ꯃꯨꯏꯕꯥꯒꯤ ꯈꯣꯡꯆꯠꯁꯦ ꯀꯃꯥꯏꯅ? ꯋꯦꯜ, ꯑꯣꯖꯥ ꯃꯨꯏꯕꯥ ꯃꯁꯥꯒꯤ ꯆꯍꯤ 94 ꯁꯨꯔꯦ꯫ 1964ꯗꯒꯤ ꯃꯥ ꯃꯁꯥꯒꯤ ꯆꯍꯤ 94 ꯁꯨꯔ ꯐꯥꯎꯕ ꯃꯥꯅ ꯂꯦꯞꯇꯅ ꯂꯩꯔꯛꯏꯁꯦ꯫ ꯑꯣꯐ ꯀꯣꯔꯁ, ꯏꯟꯗꯤꯌꯥꯒ 1997ꯗ ꯁꯤꯖ ꯐꯥꯌꯔ ꯇꯧꯔꯒ ꯆꯠꯊꯔꯛꯈꯤꯕ ꯄꯤꯁ ꯇꯣꯛꯁ ꯁꯤꯒꯤ ꯑꯥꯎꯠꯀꯝꯗꯨꯅ ꯇꯣꯉꯥꯜꯂꯦ꯫ ꯑꯗꯨꯕꯨ ꯁ꯭ꯇꯤꯜ ꯗꯦꯠ ꯏꯁ ꯃꯥꯅ ꯀꯃꯤꯠ ꯇꯧꯔꯛꯈꯤꯕ ꯁ꯭ꯇ꯭ꯔꯒꯜꯒꯤ ꯄꯥꯔꯠ ꯑꯃꯅ, ꯁꯔꯨꯛ ꯑꯃꯅ꯫ ꯑꯗꯨꯒꯤ ꯐꯥꯏꯅꯦꯜ ꯀꯩꯅꯣꯗꯤ ꯂꯣꯏꯗ꯭ꯔꯤꯕ꯫ ꯃꯥꯒꯤ ꯄꯣꯂꯤꯇꯤꯀꯦꯜ ꯑꯥꯏꯗꯤꯌꯣꯂꯣꯖꯤ ꯑꯗꯨ ꯃꯅꯤꯡ ꯇꯝꯕ ꯅꯥꯒꯥꯂꯦꯟ ꯑꯃꯒꯤꯁꯨ ꯑꯣꯏꯁꯅꯨ, ꯑꯃꯒꯤꯁꯨ ꯑꯣꯏꯁꯅꯨ, ꯃꯥꯒꯤ ꯄꯨꯟꯁꯤꯒꯤ ꯑꯔꯣꯏꯕ ꯇꯥꯡꯀꯛꯇ ꯃꯥꯒꯤ ꯄꯣꯛꯐꯝ ꯈꯨꯟꯗ ꯍꯜꯂꯛꯄꯅꯦ, ꯅꯠꯇ꯭ꯔꯥ? ꯃꯁꯤ ꯑꯩꯒꯤ ꯋꯥꯈꯜꯗꯗꯤ ꯃꯁꯤ ꯄꯣꯂꯤꯇꯤꯀꯦꯜ ꯑꯣꯏꯕ ꯀꯩꯅꯣꯗ ꯃꯁꯤ ꯌꯦꯡꯍꯟꯅꯤꯡꯗꯦ ꯍꯥꯏꯇꯥꯔꯦ꯫ ꯑꯗꯨꯒꯨꯝꯕ ꯃꯤꯁꯛ ꯑꯃ ꯃꯥꯒꯤ ꯃꯌꯨꯝꯗ ꯍꯜꯂꯛꯄꯗꯣ, ꯍꯜꯂꯛꯑꯝꯕꯗꯣ, ꯍꯜꯂꯛ ꯑꯃꯨꯛ ꯆꯠꯈꯤꯗꯣꯏꯅꯤ ꯀꯣ꯫ ꯍꯜꯂꯒ ꯃꯥ ꯑꯃꯨꯛ ꯍꯦꯕ꯭ꯔꯣꯟꯗ ꯍꯟꯈꯤꯗꯣꯏꯅꯦꯕ꯫ ꯍꯜꯂꯛꯑꯝꯕꯗꯣ ꯑꯗꯨ ꯖꯁ ꯅꯨꯃꯤꯠ ꯈꯔꯅꯤ ꯂꯥꯛꯑꯝꯕꯗꯣ, ꯃꯗꯩꯗ ꯑꯩꯒꯤ ꯋꯥꯈꯜꯗꯗꯤ ꯑꯩꯈꯣꯏ ꯃꯅꯤꯄꯨꯔꯒꯤ ꯏꯔꯩꯆꯥꯁꯤꯡꯅ ꯁꯨꯝꯕ ꯃꯤꯁꯛ ꯑꯃꯁꯦ ꯃꯥꯒꯤ ꯄꯨꯟꯁꯤꯒꯤ ꯌꯥꯝꯅ ꯂꯣꯏꯁꯤꯜꯂꯛꯄ ꯇꯥꯡꯀꯛꯇ ꯌꯥꯝꯅ ꯍꯔꯥꯎ ꯇꯌꯥꯝꯅ ꯃꯤꯅꯨꯡꯁꯤ ꯂꯩꯅ ꯑꯃꯗꯤ ꯆꯥꯟꯅ ꯆꯤꯡꯅꯅ ꯍꯤꯡꯃꯤꯟꯅꯕꯒꯤ ꯋꯥꯈꯜꯂꯣꯟꯗ ꯃꯥꯕꯨ ꯇꯔꯥꯝꯅ ꯑꯣꯛꯄꯤꯐꯝ ꯊꯣꯛꯑꯦꯅ ꯈꯜꯂꯤ꯫ ꯑꯗ ꯁꯤꯁꯤꯗ ꯑꯇꯩ ꯑꯇꯩ ꯄꯣꯂꯤꯇꯤꯀꯦꯜ ꯀꯃꯦꯟ ꯄꯤꯅꯕꯒꯤ ꯃꯇꯥꯡ ꯇꯥꯏꯃꯤꯡꯗꯨ ꯅꯠꯇꯦꯅ ꯈꯜꯂꯤ꯫ ꯉꯁꯤꯒꯤ ꯑꯣꯏꯔꯤꯕ ꯍꯤꯁꯇꯣꯔꯤꯀꯦꯜ ꯁꯤꯆꯨꯋꯦꯁꯟꯁꯤꯒ ꯁꯦꯅꯥꯄꯇꯤꯗ ꯊꯣꯛꯈꯤꯕ ꯃꯨꯏꯕꯥ ꯆꯪꯍꯜꯂꯣꯏꯅ ꯇꯧꯈꯤꯕ ꯏꯟꯁꯤꯗꯦꯟꯠꯇꯨꯒ ꯀꯣ, ꯑꯗꯩ ꯃꯃꯥꯡꯒꯤꯒ ꯁꯤ ꯌꯥꯝ ꯈꯦꯠꯅꯔꯦ꯫ ꯑꯗꯨꯅ ꯑꯣꯖꯥ ꯃꯨꯏꯕꯥꯒꯤ ꯈꯣꯡꯆꯠꯁꯦ ꯑꯩꯅ ꯌꯥꯝ ꯁꯝꯅ ꯍꯥꯏꯅꯤꯡꯕꯗꯤ ꯃꯁꯤ ꯄꯣꯂꯤꯇꯤꯀꯦꯜ ꯑꯣꯏꯕ ꯈꯣꯡꯆꯠ ꯑꯃ ꯑꯩꯈꯣꯏꯅ ꯑꯣꯏꯍꯜꯂꯣꯏꯗꯧꯅꯦ꯫ ꯍꯣꯏ꯫ ꯇꯥꯏꯃꯤꯡꯁꯤꯅ ꯗꯤꯃꯥꯟ ꯇꯧꯕ ꯅꯨꯡꯁꯤ ꯆꯥꯟꯅꯅ ꯍꯤꯡꯅꯕꯒꯤ ꯋꯥꯈꯜꯂꯣꯟꯗꯨꯗ ꯃꯍꯥꯛꯄꯨ ꯑꯩꯈꯣꯏ ꯃꯌꯥꯝꯅ ꯇꯔꯥꯝꯅ ꯑꯣꯛꯄ ꯑꯁꯤ ꯈ꯭ꯋꯥꯏꯗꯒꯤ ꯃꯔꯨ ꯋꯥꯐꯝꯅꯦꯅ ꯑꯗꯨꯃꯥꯏꯅ ꯊꯝꯅꯤꯡꯉꯤ꯫ ꯌꯥꯝ ꯐꯖꯕ ꯋꯥꯈꯜꯂꯣꯟꯅꯦ, ꯄꯥꯕꯨꯡ꯫ ꯍꯣꯏ꯫ ꯄꯥꯕꯨꯡ, ꯂꯩꯔꯤꯕ ꯐꯤꯕꯝꯁꯤꯗ ꯉꯁꯤ ꯃꯅꯤꯄꯨꯔꯒꯤ ꯃꯅꯨꯡꯗ ꯀꯦꯑꯣꯁ ꯊꯑꯣꯏꯅ ꯊꯣꯛꯍꯟꯅꯕ ꯁꯤꯜꯂꯤꯕ ꯑꯩꯈꯣꯏꯒꯤ ꯁꯛꯎꯗꯕ ꯁꯛꯇꯤ ꯈꯔ ꯍꯥꯏꯕ ꯇꯥꯔꯦ, ꯃꯈꯣꯏꯅ ꯀꯩꯅꯣꯒꯤ ꯃꯌꯥꯝ ꯃꯃꯥꯡꯗꯗꯤ ꯊꯣꯛꯇꯕ, ꯃꯌꯥꯝꯕꯨꯗꯤ ꯏꯟꯁꯤꯟ ꯏꯟꯁꯤꯜꯂꯒ ꯏꯔꯥꯡꯁꯦ ꯃꯐꯝ ꯃꯐꯝ ꯊꯣꯛꯍꯟꯅꯕ ꯌꯥꯝ ꯀꯟꯅ ꯍꯣꯠꯅꯔꯤ꯫ ꯑꯗꯨꯒ ꯍꯧꯖꯤꯛ ꯊꯣꯛꯏꯕ ꯏꯔꯥꯡꯁꯤꯡꯗꯨꯒꯤ ꯑꯦꯖꯦꯟꯗꯥꯅ ꯑꯃ ꯍꯦꯛ ꯑꯣꯏꯕ, ꯃꯌꯥꯝꯗ ꯎꯠꯄꯗꯅ ꯑꯃ ꯍꯦꯛ ꯑꯣꯏꯅ ꯎꯠꯄ꯫ ꯈꯨꯗꯝ ꯑꯣꯏꯅ ꯀꯨꯀꯤ-ꯖꯣ ꯒꯤ ꯑꯣꯏꯅ ꯅꯤꯔꯤꯕ ꯁꯦꯄꯔꯦꯠ ꯑꯦꯗꯃꯤꯅꯤꯁꯇ꯭ꯔꯦꯁꯟ, ꯑꯃꯨꯛꯁꯨ ꯒ꯭ꯔꯦꯇꯔ ꯅꯥꯒꯥꯂꯦꯟꯒꯤ ꯂꯨꯆꯤꯡ ꯑꯃꯒꯤ ꯃꯈꯥꯗ ꯑꯣꯖꯥ ꯃꯨꯏꯕꯥ ꯍꯣꯏꯒꯤ ꯂꯩꯔꯤꯕ ꯄꯣꯂꯤꯇꯤꯀꯦꯜ ꯃꯨꯚꯃꯦꯟꯠꯗꯣ ꯑꯗꯨ ꯅꯥꯀꯟ ꯑꯃꯗ ꯊꯝꯈ꯭ꯔꯀꯥꯟꯗ, ꯉꯁꯤ ꯃꯅꯨꯡꯗ ꯃꯩꯇꯩꯒꯤꯗꯤ ꯏꯝꯐꯥꯜ, ꯅꯥꯒꯥꯒꯤꯅ ꯀꯩꯅꯣꯒꯤ ꯅꯥꯒꯥ ꯇꯥꯕ ꯆꯤꯡꯒꯤ ꯂꯝꯁꯤꯡ, ꯀꯨꯀꯤ-ꯖꯣꯒꯤꯅ ꯀꯨꯀꯤ-ꯖꯣꯒꯤ ꯇꯥꯕ ꯂꯝꯁꯤꯡ, ꯁꯨꯃꯥꯏꯅ ꯃꯆꯦꯠ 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 ꯇꯥꯅꯤꯡꯕꯒꯤ ꯋꯥꯈꯜꯂꯣꯟ ꯑꯃ ꯂꯩꯅꯔꯀꯥꯟꯗ, ꯑꯄꯨꯟꯕ ꯃꯅꯤꯄꯨꯔ ꯍꯥꯏꯕꯁꯤꯗ ꯑꯩꯈꯣꯏꯁꯦ ꯃꯅꯤꯄꯨꯔꯤꯅꯤꯀꯣ ꯍꯥꯏꯕꯒꯤ ꯂꯨꯆꯤꯡ ꯃꯈꯥꯁꯤꯗ ꯆꯠꯄꯒꯤ ꯃꯍꯨꯠꯇ, ꯑꯗꯨꯃꯥꯏꯅ ꯃꯁꯥ ꯃꯁꯥꯒꯤ ꯑꯥꯏꯗꯦꯟꯇꯤꯇꯤ ꯄꯣꯂꯤꯇꯤꯛꯁꯇ ꯍꯦꯟꯅ ꯉꯥꯎꯈꯤꯕꯁꯦ, ꯉꯥꯎꯔꯤꯕ ꯃꯤꯗꯨꯕꯨꯗꯤ ꯃꯌꯥꯝꯅ ꯎꯔꯀꯥꯟꯗ ꯃꯈꯣꯏꯕꯨ ꯀ꯭ꯔꯤꯇꯤꯁꯥꯏꯁ ꯇꯧꯕ, ꯃꯈꯣꯏꯕꯨ ꯆꯩꯕ ꯊꯥꯡꯕ, ꯁꯤꯗꯤ ꯃꯌꯥꯝ ꯇꯧꯋꯦ꯫ ꯑꯗꯣ ꯑꯗꯨꯒꯨꯝꯕ ꯋꯥꯈꯜꯂꯣꯟꯗꯣ ꯃꯈꯣꯏ ꯃꯈꯣꯏꯗ ꯀꯃꯥꯏꯅ ꯊꯣꯛꯂꯛꯈꯤꯕꯅꯣ, ꯃꯗꯨꯒꯤ ꯃꯔꯨ ꯀꯗꯥꯏꯗꯒꯤ ꯍꯨꯟꯈꯤꯕꯅꯣ ꯍꯥꯏꯕ ꯋꯥꯍꯪꯁꯦ ꯁꯤꯗꯗꯤ ꯃꯌꯥꯝꯁꯦ ꯏꯅꯩ ꯅꯩꯅꯗꯕ ꯑꯣꯏꯅ ꯇꯧꯋꯦ꯫ ꯃꯗꯨꯒꯤ ꯃꯔꯨ ꯍꯨꯟꯐꯝꯗꯣ ꯍꯥꯟꯅ ꯃꯨꯊꯠꯄꯅ ꯆꯨꯝꯃꯣꯏꯗ꯭ꯔꯥ? ꯆꯨꯝꯃꯦ, ꯌꯥꯝ ꯆꯨꯝꯃꯦ꯫ ꯌꯥꯝ ꯃꯔꯝ ꯆꯥꯕ ꯋꯥꯍꯪꯅꯦ꯫ ꯑꯗꯣ ꯁꯤ ꯁꯨꯃꯥꯏꯅ ꯇꯧꯋꯤ, ꯑꯩꯈꯣꯏ ꯃꯁꯤꯗꯗꯤ ꯑꯩꯈꯣꯏ ꯃꯅꯤꯄꯨꯔ ꯃꯅꯨꯡꯗ ꯃꯩꯇꯩꯒꯤ ꯍꯣꯡꯉꯛꯈꯤꯕ ꯀꯩꯅꯣꯁꯦ, ꯃꯩꯇꯩ ꯋꯥꯈꯜ ꯃꯤꯠꯌꯦꯡꯗ ꯑꯩꯈꯣꯏ ꯂꯣꯏ ꯈꯪꯉꯤ꯫ ꯉꯁꯤ ꯃꯅꯤꯄꯨꯔꯅ ꯂꯩꯔꯤꯕ ꯂꯩꯄꯥꯛꯁꯤ ꯁꯦꯝꯒꯠꯂꯛꯄꯗ ꯇꯝꯄꯥꯛꯇ, ꯄꯤꯛꯈ꯭ꯔꯕ ꯇꯝꯄꯥꯛ ꯃꯌꯣꯜꯁꯤꯗ ꯈꯨꯟꯗꯥꯔꯛꯈꯤꯕ ꯃꯩꯇꯩ ꯍꯥꯏꯅ ꯀꯣꯟꯅ ꯑꯄꯨꯟꯕ ꯅꯦꯁꯟ ꯑꯃ ꯑꯣꯏꯅ ꯁꯦꯝꯒꯠꯂꯛꯄ ꯍꯧꯔꯛꯄꯒꯤ ꯄ꯭ꯔꯣꯁꯦꯁꯇ ꯂꯥꯛꯈꯤꯕ ꯃꯩꯇꯩꯁꯤꯡꯅ ꯃꯄꯨꯡ ꯑꯣꯏꯕ ꯊꯧꯗꯥꯡ ꯂꯧꯈꯤꯕ, ꯑꯗꯨꯕꯨ ꯑꯇꯩ ꯐꯨꯔꯨꯞ ꯃꯌꯥꯝꯁꯤꯡꯁꯤ ꯌꯥꯎꯗꯦ ꯍꯥꯏꯕꯗꯤ ꯌꯥꯔꯣꯏꯗꯕ꯫ ꯑꯗꯨꯒꯨꯝꯕ ꯐꯤꯕꯝ ꯁꯦꯝꯒꯠꯂꯛꯄ ꯀꯩꯅꯣꯁꯦ, ꯃꯁꯤꯒꯤ ꯄ꯭ꯔꯣꯁꯦꯁꯁꯤꯗꯩꯁꯤꯗ ꯑꯩꯈꯣꯏꯅ ꯃꯌꯥꯝ ꯑꯁꯤ ꯇꯥꯁꯤꯟ ꯈꯣꯝꯖꯤꯟꯕꯒꯤ ꯊꯧꯗꯥꯡꯁꯤ ꯈꯔ ꯍꯦꯟꯅ ꯃꯩꯇꯩꯅ ꯂꯧꯔꯛꯏ꯫ ꯃꯗꯨꯒꯤ ꯈꯨꯗꯣꯡꯆꯥꯕꯁꯨ ꯇꯝꯄꯥꯛꯇ ꯑꯣꯏꯔꯤꯕ ꯐꯤꯕꯝꯁꯤꯗ ꯐꯪꯍꯟꯕ ꯍꯥꯏꯇꯥꯔꯦ꯫ ꯇꯝꯄꯥꯛꯇꯒꯤ ꯑꯃꯗ, ꯆꯤꯡꯒꯤ ꯃꯐꯝ ꯑꯃꯗ ꯑꯃꯗ ꯍꯥꯏꯗꯣꯛꯄ ꯌꯥꯕꯒꯤ ꯃꯌꯣꯜ ꯂꯩꯕꯅꯤꯅ꯫ ꯑꯗꯣ ꯃꯇꯝ ꯑꯃꯗ ꯆꯤꯡꯒꯤ ꯃꯐꯝ ꯑꯃꯗꯒꯤ ꯑꯇꯣꯞꯄ ꯑꯊꯥꯞꯄ ꯃꯐꯝ ꯑꯃꯗ ꯆꯠꯄ ꯍꯥꯏꯁꯦ ꯅꯨꯃꯤꯠ ꯀꯌꯥꯅꯤ ꯈꯣꯡꯆꯠꯅꯦꯕ꯫ ꯃꯆꯤꯟ ꯃꯅꯥꯎ ꯑꯣꯏꯕꯒꯤ ꯋꯥꯈꯜꯂꯣꯟꯗ ꯃꯌꯥꯝꯁꯦ ꯇꯥꯁꯤꯟ ꯈꯣꯝꯖꯤꯟꯕꯒꯤ ꯊꯧꯔꯥꯡꯁꯦ ꯃꯩꯇꯩ ꯐꯨꯔꯨꯞꯅ ꯂꯧꯔꯛꯄꯅꯦꯕ꯫ ꯃꯗꯨꯗ ꯈꯪꯃꯤꯟꯅꯕ ꯃꯌꯥꯝ ꯑꯃ, ꯈꯪꯃꯤꯟꯅꯕ, ꯍꯤꯡꯃꯤꯟꯅꯕ ꯋꯥꯈꯜꯂꯣꯟꯗ, ꯑꯗꯨꯒ ꯃꯗꯨ ꯌꯥꯅꯤꯡꯗꯕꯁꯤꯡ ꯂꯥꯜ ꯍꯧꯔꯛꯄ ꯃꯇꯝꯗ ꯃꯥꯟꯅꯗꯕ, I mean, ꯍꯤꯡꯃꯤꯟꯅꯕ ꯋꯥꯈꯜꯂꯣꯟꯗ ꯊꯥꯖꯗꯕꯁꯤꯡ ꯑꯗꯨꯕꯨꯁꯨ ꯂꯥꯛꯁꯤꯟꯕ ꯉꯝꯕꯒꯤ ꯀꯩꯅꯣꯁꯦ, ꯄꯥꯡꯒꯜꯁꯦ ꯃꯩꯇꯩꯗ ꯂꯩꯔꯦ꯫ ꯑꯩꯈꯣꯏꯗ ꯊꯣꯛꯈ꯭ꯔꯤꯕ ꯍꯤꯁꯇ꯭ꯔꯤꯒꯤ ꯇꯥꯡꯀꯛ ꯑꯃꯗ, ꯈꯨꯗꯝ ꯑꯣꯏꯅ, ꯄꯥꯝꯍꯩꯕ ꯅꯤꯡꯊꯧꯅ ꯃꯩꯗꯦꯡꯕ ꯄꯥꯝꯍꯩꯕ ꯑꯣꯏꯔꯝꯕꯗꯒꯤ ꯃꯍꯥꯔꯥꯖ ꯒꯔꯤꯕ ꯅꯋꯥꯖ ꯑꯣꯏꯔꯛꯈꯤꯕꯁꯦ, ꯃꯁꯤꯒꯤ ꯗꯤꯚꯥꯏꯗꯤꯡ ꯀꯩꯅꯣꯁꯦ, ꯗꯥꯏꯀꯣꯇꯣꯃꯤ ꯑꯃ ꯂꯩꯔꯛꯈꯤꯕꯁꯦ, ꯃꯁꯤꯗ ꯇꯞꯅ ꯇꯞꯅ ꯑꯩꯈꯣꯏ ꯃꯩꯇꯩꯒꯤ ꯋꯥꯈꯜ ꯃꯤꯠꯌꯦꯡꯁꯦ ꯃꯄꯥꯟꯒꯤ ꯑꯥꯏꯗꯤꯌꯣꯂꯣꯖꯤꯀꯦꯜ ꯏꯟꯐ꯭ꯂꯨꯌꯦꯟꯁ, ꯔꯤꯂꯤꯖꯁ ꯏꯟꯐ꯭ꯂꯨꯌꯦꯟꯁꯇꯩꯗꯤ ꯑꯥꯏꯗꯤꯌꯣꯂꯣꯖꯤꯀꯦꯜ ꯏꯟꯐ꯭ꯂꯨꯌꯦꯟꯁꯅꯦꯅ ꯂꯧꯋꯦ ꯍꯥꯏꯇꯥꯔꯦ꯫ ꯑꯦꯟ ꯄꯣꯂꯤꯇꯤꯛꯁ ꯆꯪꯉꯛꯈ꯭ꯔꯤꯕ, ꯃꯁꯤꯒꯤ ꯔꯤꯂꯤꯖꯁ ꯑꯥꯏꯗꯤꯌꯣꯂꯣꯖꯤ ꯁꯟꯗꯣꯛꯑꯝꯃꯤꯕ ꯑꯗꯨ ꯄꯣꯂꯤꯇꯤꯛꯁ ꯌꯥꯝ ꯇꯧꯔꯝꯃꯦ꯫ ꯃꯈꯣꯏꯗꯒꯤ ꯍꯦꯟꯅ ꯊꯥꯛ ꯋꯥꯡꯕ ꯁꯤꯚꯤꯂꯥꯏꯖꯦꯁꯟꯁꯤ ꯂꯩꯔꯝꯃꯦ, ꯃꯣꯏ ꯈꯪꯈꯤꯕ, ꯗꯤꯁꯀꯚꯔ ꯇꯧꯈꯤꯕꯅꯤꯅ ꯁꯤꯚꯤꯂꯥꯏꯖꯦꯁꯟꯁꯤ ꯀꯃꯥꯏꯅ ꯅꯝꯊꯁꯤꯒꯦ ꯋꯥꯈꯜꯁꯦ ꯁꯥꯡꯅ ꯈꯜꯂ ꯊꯕꯛ ꯇꯧꯔꯝꯃꯦ꯫ ꯑꯩꯈꯣꯏ ꯈꯨꯟꯅꯥꯏꯁꯦ ꯗꯤꯚꯥꯏꯠ ꯇꯧꯅꯕꯒꯤ, ꯑꯗꯒꯤ ꯑꯃꯥꯡ ꯑꯁꯦꯡꯒꯤ ꯑꯃꯒꯤ ꯃꯌꯥꯝ ꯑꯃ ꯍꯥꯞꯆꯤꯜꯂꯝꯃꯦ ꯁꯤꯐꯥꯎ꯫ ꯃꯁꯤꯒꯤ ꯂꯥꯛꯄ ꯃꯇꯝꯗꯗꯤ ꯃꯇꯝ ꯑꯃꯒꯤ ꯏꯄꯥ ꯏꯄꯨꯁꯤꯡꯒꯤ ꯑꯗꯨꯒꯨꯝꯕ ꯁꯥꯟꯅꯕ ꯃꯤꯠꯌꯦꯡꯒꯁꯤ ꯊꯥꯞꯅ, ꯆꯤꯡꯒ ꯊꯥꯞꯄ ꯅꯤꯡꯊꯤ ꯇꯨꯔꯦꯟꯒꯁꯤ ꯇꯞ ꯇꯞꯅ ꯁꯨꯝ ꯎꯔꯛꯈꯤꯗꯕ꯫ ꯂꯥꯟꯗꯤ ꯁꯣꯛꯅꯩ ꯑꯩꯈꯣꯏ꯫ ꯆꯍꯤ 7 ꯈꯨꯟꯇꯥꯛꯄꯗ ꯁꯣꯛꯅꯩ꯫ ꯑꯩꯈꯣꯏꯅ ꯑꯃꯨꯛ ꯑꯋꯥꯗꯒꯤ ꯅꯤꯡꯇꯝꯕ ꯍꯟꯖꯤꯜꯂꯤ, ꯇꯥꯟꯊꯣꯛꯈꯤ꯫ 1891ꯗ ꯑꯃꯨꯛ ꯕ꯭ꯔꯤꯇꯤꯁꯀꯤ ꯃꯥꯌꯣꯛꯇ ꯂꯥꯟ ꯁꯣꯛꯅꯩ꯫ ꯃꯗꯨ ꯌꯛ ꯂꯥꯎꯕ ꯍꯤꯟꯗꯨꯒꯤ ꯀꯩꯅꯣꯗꯅꯤ꯫ ꯑꯗꯨ ꯃꯇꯝꯗꯨꯗꯗꯤ ꯑꯩꯈꯣꯏꯗ ꯄꯦꯇ꯭ꯔꯤꯌꯣꯇꯤꯖꯝꯒꯤ ꯁ꯭ꯄꯤꯔꯤꯠꯁꯦ ꯌꯛ ꯂꯥꯎꯕ ꯂꯩ꯫ ꯑꯗꯨ ꯃꯥꯡꯗ꯭ꯔꯤꯑꯕ꯫ ꯑꯗꯨ ꯀꯨꯏꯁꯤꯜꯂꯛꯑꯒꯗꯤ ꯁꯤ ꯕ꯭ꯂꯔ ꯇꯧꯔꯦ꯫ ꯃꯣꯗꯔꯟ ꯃꯅꯤꯄꯨꯔꯅ ꯆꯪꯕ ꯍꯧꯔꯛꯄꯗꯒꯤ ꯍꯥꯏꯇꯥꯔꯦꯅꯦ꯫ ꯑꯗꯨ ꯃꯣꯗꯔꯟ ꯃꯅꯤꯄꯨꯔꯒꯤ ꯍꯤꯁꯇ꯭ꯔꯤꯗ ꯑꯅꯧꯕ ꯇꯥꯡꯀꯛ, ꯑꯅꯧꯕ ꯃꯅꯤꯄꯨꯔꯒꯤ ꯇꯥꯡꯀꯛ ꯌꯧꯁꯤꯜꯂꯛꯄ ꯃꯇꯝꯗꯗꯤ ꯕ꯭ꯔꯤꯇꯤꯁ ꯑꯦꯖꯨꯀꯦꯁꯟ ꯂꯥꯛꯑꯦ, ꯅꯠꯇ꯭ꯔꯥ? Then British ꯑꯦꯖꯨꯀꯦꯁꯟꯗꯨ ꯁꯤꯗꯩꯁꯤꯗ ꯇꯝꯕ ꯌꯥꯕ ꯈꯔ ꯇꯝꯃꯦ, ꯀ꯭ꯂꯥꯁ 5, 6 ꯐꯥꯎꯕ꯫ ꯑꯗꯒꯤꯗꯤ ꯁ꯭ꯋꯥꯏ ꯐꯪꯗꯕꯗꯨ ꯁꯤꯂꯦꯠꯇ, ꯙꯥꯀꯥꯗ ꯆꯠꯂꯒ ꯇꯝꯃꯦ, ꯀꯜꯀꯇꯥꯗ ꯆꯠꯂꯒ ꯇꯝꯃꯦ ꯀꯣ꯫ ꯑꯗꯨ ꯔꯤꯂꯤꯖꯟꯗꯨ ꯍꯥꯟꯅ ꯑꯗꯨꯒꯤ ꯑꯩꯈꯣꯏꯗ ꯕꯦꯁꯤꯁ ꯑꯃ, ꯌꯨꯝꯐꯝ ꯑꯃ ꯂꯩꯈ꯭ꯔꯕꯅꯤꯅ, ꯑꯥꯗ ꯕꯦꯡꯒꯣꯜꯗ ꯆꯠꯂ ꯂꯥꯏꯔꯤꯛ ꯇꯝꯕꯗꯨꯗ ꯊꯣꯏꯗꯣꯛꯅ ꯈꯦꯠꯅꯅ ꯎꯗ꯭ꯔꯦ꯫ ꯚꯤꯖꯟꯗꯣ ꯑꯩꯈꯣꯏꯁꯦ ꯑꯗꯨꯗ ꯂꯨꯞꯈ꯭ꯔꯕ ꯑꯗꯨꯝꯕ ꯃꯤꯠꯌꯦꯡ ꯑꯃꯗ ꯌꯦꯡꯉꯛꯈ꯭ꯔꯦꯕ꯫ ꯑꯩꯈꯣꯏ ꯑꯀꯣꯏꯕ ꯆꯤꯡꯁꯥꯡꯁꯤꯡꯗ ꯋꯥꯈꯜ ꯃꯤꯠꯌꯦꯡ ꯀꯔꯤ ꯂꯥꯛꯈ꯭ꯔꯦ? ꯕ꯭ꯔꯤꯇꯤꯁ ꯂꯥꯛꯈꯤꯕꯒ ꯂꯣꯏꯅꯅ ꯃꯣꯏꯅ ꯁꯟꯗꯣꯔꯛꯈꯤꯕ ꯑꯦꯖꯨꯀꯦꯁꯟ ꯑꯦꯟ ꯔꯤꯂꯤꯖꯟ ꯑꯗꯨꯅ ꯀꯔꯤ ꯋꯥꯈꯜ ꯑꯅꯧꯕ ꯄꯤꯈ꯭ꯔꯦ ꯍꯥꯏꯁꯦ ꯑꯩꯈꯣꯏ ꯎꯍꯧꯗꯦꯕ꯫ ꯃꯁꯤ, ꯍꯥꯏꯕꯗꯤ ꯑꯩꯈꯣꯏꯒꯤ ꯏꯄꯥ ꯏꯄꯨꯅ ꯁꯦꯝꯒꯠꯄꯤꯔꯝꯃꯤꯕ ꯂꯩꯄꯥꯛ ꯑꯁꯦ ꯑꯅꯧꯕ ꯃꯇꯝꯒꯤ ꯌꯥꯑꯣꯜ ꯂꯥꯡꯑꯣꯜ ꯑꯃꯗ ꯑꯩꯈꯣꯏꯁꯦ ꯇꯥꯁꯤꯟ ꯈꯣꯝꯖꯤꯟꯅꯅꯕꯒꯤ ꯊꯕꯛ ꯑꯩꯈꯣꯏ ꯇꯧꯕ ꯋꯥꯠꯍꯧꯔꯦꯕ꯫ ꯁꯦꯝ ꯁꯥꯍꯧꯗ꯭ꯔꯦ꯫ ꯑꯗꯨꯅꯅꯤ 1920ꯗ ꯀꯣꯍꯤꯃꯥꯔꯣꯝꯗ ꯐꯤꯖꯣ ꯈꯣꯏꯅ ꯅꯥꯒꯥ ꯀ꯭ꯂꯕ ꯂꯤꯡꯈꯠꯈꯤꯕ꯫ ꯅꯥꯒꯥ ꯀ꯭ꯂꯕꯇꯨ ꯐꯥꯔꯁ ꯑꯣꯔꯒꯅꯥꯏꯖꯦꯁꯟ ꯅꯥꯒꯥꯂꯦꯟ ꯑꯅ ꯉꯁꯤ ꯂꯩꯔꯤꯕ ꯁꯤꯁꯤꯗ꯫ ꯃꯇꯝꯗꯨꯗ ꯅꯥꯒꯥ ꯍꯤꯜꯁꯁꯤ ꯗꯤꯁꯇ꯭ꯔꯤꯛ ꯑꯃꯅꯤ ꯑꯁꯥꯝꯒꯤ꯫ ꯑꯗꯨ 1920ꯗ ꯂꯤꯡꯈꯠꯄ ꯅꯥꯒꯥ ꯀ꯭ꯂꯕꯁꯤꯅ ꯃꯗꯨꯗ ꯄꯨꯜꯂꯤꯕ ꯅꯥꯒꯥꯒꯤ ꯏꯟꯇꯦꯂꯦꯛꯆꯨꯋꯦꯜꯁ, ꯑꯦꯂꯤꯠꯁ, ꯑꯅꯧꯕ ꯑꯦꯂꯤꯠ ꯊꯣꯛꯂꯛꯄꯁꯦ, ꯃꯣꯏꯒꯤ ꯑꯦꯁꯄꯤꯔꯦꯁꯟꯁꯦ ꯅꯥꯒꯥ ꯇ꯭ꯔꯥꯏꯕꯅꯤ ꯍꯥꯏꯅ ꯑꯥꯏꯗꯦꯟꯇꯤꯐꯥꯏ ꯇꯧꯕ ꯃꯐꯝ ꯃꯈꯩ ꯄꯨꯜꯂꯒ ꯅꯥꯒꯥ ꯅꯤꯡꯇꯝ ꯂꯩꯄꯥꯛ ꯑꯃ ꯁꯦꯝꯕꯁꯤ ꯑꯣꯏꯔꯛꯑꯦ꯫ ꯃꯗꯨꯒꯤ ꯄꯣꯂꯤꯇꯤꯀꯦꯜ ꯑꯦꯛꯁꯄ꯭ꯔꯦꯁꯟ, ꯑꯣꯔꯒꯅꯥꯏꯖꯦꯁꯅꯦꯜ ꯑꯦꯛꯁꯄ꯭ꯔꯦꯁꯟꯁꯤ 1946ꯇ ꯅꯥꯒꯥ ꯅꯦꯁꯅꯦꯜ ꯀꯥꯎꯟꯁꯤꯜ ꯍꯥꯏꯁꯤ ꯁꯦꯝꯕ ꯃꯇꯝꯗ ꯑꯣꯏꯔꯛꯈꯤꯑꯕ꯫ ꯃꯗꯨꯗ ꯃꯁꯤꯕꯨ ꯂꯤꯗ ꯇꯧꯔꯛꯈꯤꯕ ꯃꯤꯁꯇꯔ ꯑꯦ.ꯖꯦꯗ. ꯐꯤꯖꯣ ꯑꯪꯒꯥꯃꯤꯅꯤ꯫ ꯃꯥꯁꯤ ꯃꯇꯝ ꯃꯇꯝ ꯕꯔꯃꯥꯁꯤ ꯏꯟꯗꯤꯌꯥꯒ ꯄꯨꯟꯅ ꯑꯦꯗꯃꯤꯅꯤꯁꯇ꯭ꯔꯦꯁꯟ ꯇꯧꯔꯤꯉꯩ, 1935ꯇ ꯈꯥꯏꯗꯣꯛꯇ꯭ꯔꯤꯉꯩ ꯃꯃꯥꯡꯗ ꯆꯠꯊꯣꯛ ꯆꯠꯁꯤꯟ ꯐ꯭ꯔꯤ ꯑꯣꯏꯕꯅꯤꯅ ꯃ꯭ꯌꯥꯟꯃꯥꯔꯔꯣꯝꯗ ꯌꯥꯡꯒꯣꯟꯗ ꯀꯩꯗ ꯆꯠꯇꯅ ꯃꯥꯒꯤ ꯕꯤꯖꯤꯅꯦꯁ ꯈꯔ ꯇꯧꯔꯝꯕ ꯃꯤꯁꯛꯅꯤ꯫ ꯑꯗꯨꯒ ꯃꯇꯝꯗꯨꯗ ꯑꯩꯍꯥꯛꯅ ꯇꯥꯕꯒꯤ ꯃꯇꯨꯡ ꯏꯟꯅ ꯑꯍꯥꯟꯕꯗꯗꯤ ꯅꯥꯒꯥ ꯍꯥꯏꯕ ꯑꯥꯏꯗꯦꯟꯇꯤꯇꯤꯁꯤ ꯂꯩꯔꯝꯗꯦ꯫ ꯕ꯭ꯔꯤꯇꯤꯁ ꯂꯥꯛꯑꯕ ꯃꯇꯨꯡꯗ ꯕ꯭ꯔꯤꯇꯤꯁꯁꯤꯡꯅ ꯀꯩꯅꯣ, ꯊꯧꯗꯣꯛ ꯑꯃꯗꯒꯤ ꯄꯤꯈꯤꯕ ꯅꯥꯀꯥ ꯍꯥꯏꯕ ꯑꯥꯏꯗꯦꯟꯇꯤꯇꯤ ꯑꯁꯤꯗꯒꯤ ꯆꯠꯅꯕ ꯍꯧꯈꯤꯕꯅꯤ ꯍꯥꯏꯕ ꯑꯗꯨꯝꯕ ꯊꯤꯑꯣꯔꯤ ꯑꯃꯁꯨ ꯂꯩ꯫ ꯑꯗꯨꯒꯤ ꯋꯥꯍꯩ ꯇꯥꯔꯛꯄꯒꯤ ꯄꯥꯕꯨꯡꯅ ꯑꯩꯈꯣꯏꯗ ꯂꯤꯕꯤꯈꯤꯕꯗꯣ, ꯑꯗꯨ ꯑꯃꯨꯛꯇꯪ ꯍꯥꯏꯕꯤꯌꯨꯕ ꯋꯥꯍꯩ꯫ ꯃꯁꯤꯗ ꯍꯧꯖꯤꯛ ꯃ꯭ꯌꯥꯟꯃꯥꯔꯔꯣꯝꯗ ꯇꯥꯔꯤꯕ ꯅꯥꯒꯥ ꯍꯤꯜꯁ ꯑꯁꯤ ꯍꯧꯖꯤꯛ ꯑꯥꯔꯇꯤꯐꯤꯁꯤꯌꯦꯜ ꯕꯥꯎꯟꯗꯔꯤꯅꯤ꯫ ꯉꯁꯤ ꯃꯅꯤꯄꯨꯔꯒ ꯅꯥꯒꯥ ꯍꯤꯜꯁꯀ ꯃꯔꯛꯇ ꯐꯥꯎꯔꯤꯕ, ꯑꯗꯩ ꯅꯥꯒꯥꯂꯦꯟ ꯐꯥꯎꯅꯔꯤꯕ ꯀꯩꯅꯣꯁꯤ ꯐꯥꯎꯕ ꯕꯥꯎꯟꯗꯔꯤꯁꯦ ꯑꯁꯣꯝꯗ ꯂꯩꯕ ꯑꯗꯨꯗ ꯕ꯭ꯔꯤꯇꯤꯁꯀꯤ ꯁꯔꯚꯦ ꯇꯤꯝ ꯑꯃ ꯂꯥꯛꯄ, ꯕꯔꯃꯥꯔꯣꯝꯗ ꯂꯩꯕ ꯅꯥꯒꯥ ꯍꯤꯜꯁꯀꯤ꯫ ꯃꯗꯩꯗ ꯅꯥꯒꯥ ꯍꯤꯜꯁꯁꯤ ꯆꯤꯡꯗ ꯂꯩꯔꯤꯕ, ꯑꯁꯣꯝꯗ ꯆꯤꯡꯗ ꯂꯩꯔꯤꯕꯁꯤ ꯀꯔꯝ ꯀꯔꯝꯕ ꯖꯥꯇꯤ ꯇꯥꯔꯤ ꯍꯥꯏꯅ ꯍꯪꯕ ꯁꯤꯗꯩꯁꯤꯗ, ꯃꯗꯨ ꯏꯟꯇꯔꯄ꯭ꯔꯤꯇꯔ ꯑꯃꯅ ꯑꯗꯨ ꯃꯣꯏ ꯑꯋꯥꯡꯂꯣꯝꯗ ꯍꯪꯕ ꯃꯇꯝꯗ, ꯑꯗꯨ ꯃꯗꯨꯒꯤ ꯃꯤꯁꯛꯇꯨꯅ ꯈꯨꯝꯃꯛꯄꯁꯦ "ꯅꯥꯀꯥ ꯃ꯭ꯌꯨꯁꯤꯗꯦ" ꯍꯥꯏꯅ ꯇꯥꯏ꯫ ꯍꯥꯏꯗꯤ ꯅꯥ ꯍꯨꯠꯄ ꯖꯥꯇꯤꯁꯤ ꯇꯥꯏ ꯍꯥꯏꯅ ꯍꯥꯏꯕ ꯍꯥꯏꯇꯥꯔꯦ꯫ ꯅꯥ ꯍꯨꯠꯄ ꯖꯥꯇꯤ ꯍꯥꯏꯕꯅꯤ꯫ ꯑꯗꯨ ꯃꯗꯨ ꯕ꯭ꯔꯤꯇꯤꯁ ꯑꯣꯐꯤꯁꯥꯔ, ꯁꯔꯚꯦ ꯑꯣꯐꯤꯁꯥꯔ ꯑꯗꯨꯅꯗꯤ ꯅꯥꯒꯥ ꯍꯥꯏꯕ ꯖꯥꯇꯤꯗꯨ ꯇꯥꯏ ꯍꯥꯏꯅ ꯂꯧꯈꯤ ꯍꯥꯏꯅ ꯍꯥꯏ꯫ ꯑꯗꯨ ꯃꯥꯅ ꯑꯍꯥꯟꯕꯒꯤ ꯈꯣꯟꯊꯣꯛ ꯑꯍꯥꯟꯕꯒꯤ ꯑꯅꯤꯗꯨꯅ꯫ ꯈꯣꯟꯊꯣꯛ ꯑꯅꯤꯗꯨꯅ꯫ ꯑꯗꯨꯗꯤ ꯃꯌꯥꯝꯅ ꯍꯧꯖꯤꯛ ꯅꯪꯒꯥꯗꯒꯤ ꯂꯥꯛꯄꯅꯤ ꯍꯥꯏꯕꯁꯦ ꯑꯔꯥꯟꯕ ꯋꯥꯍꯩ꯫ ꯑꯗꯨꯗꯤ ꯂꯥꯜꯂꯦꯅ ꯈꯜꯂꯦ꯫ ꯃꯔꯝꯗꯤ ꯃꯁꯤ ꯑꯗꯣꯝꯗ ꯁꯔꯚꯦ ꯆꯠꯈꯤꯕ ꯑꯗꯨꯒꯤ ꯋꯥꯔꯤ ꯈꯪꯕ ꯀꯣ, ꯑꯁꯣꯝ ꯃꯤꯁꯤꯡ ꯍꯥꯏꯕꯅꯦꯕ꯫ ꯑꯁꯣꯝꯗ ꯂꯩꯕ ꯃꯤꯁꯤꯡꯅ꯫ ꯑꯗꯨꯅ ꯅꯥꯀꯥ, ꯅꯥ ꯍꯨꯠꯄ, ꯅꯥꯀꯥꯗ ꯅꯥꯒꯥ ꯍꯥꯏꯅ ꯂꯥꯛꯈꯤꯕ꯫ ꯕ꯭ꯔꯤꯇꯤꯁꯁꯤꯡꯅ ꯃꯁꯤ ꯅꯥꯒꯥ ꯍꯥꯏꯕ ꯑꯥꯏꯗꯦꯟꯇꯤꯇꯤ ꯄꯨꯊꯣꯔꯛꯄ ꯃꯇꯝꯗꯗꯤ ꯃꯁꯤꯅ ꯍꯦꯟꯅ ꯆꯥꯎꯕ ꯑꯥꯏꯗꯦꯟꯇꯤꯇꯤ ꯑꯣꯏꯕ ꯑꯗꯣ ꯄꯥꯝꯕꯁꯤꯡꯈꯩꯅ ꯅꯥꯒꯥ ꯍꯥꯏꯕ ꯇ꯭ꯔꯥꯏꯕ, ꯅꯥꯒꯥ ꯍꯥꯏꯕ ꯇ꯭ꯔꯥꯏꯕꯅꯤ ꯑꯗꯨꯅꯤ ꯍꯥꯏꯅ ꯂꯧꯔꯛꯈꯤꯕ꯫ ꯍꯥꯟꯅꯗꯤ ꯃꯥꯏ ꯃꯥꯏ ꯈꯨꯟ ꯈꯨꯟꯒꯤ ꯑꯥꯏꯗꯦꯟꯇꯤꯇꯤ ꯂꯩꯔꯝꯕꯅꯦ꯫ ꯃꯥꯒꯤ ꯁꯣꯁꯥꯏꯇꯤꯒꯤ ꯗꯤꯕꯂꯞꯃꯦꯟꯠꯀꯤ ꯁ꯭ꯇꯦꯖꯇꯨꯗꯗꯤ꯫ ꯃꯇꯝꯗꯨꯗ ꯈꯨꯟ ꯈꯨꯟꯒꯁꯨ ꯉꯛ ꯀꯛꯅꯔꯝꯃꯤꯅꯤ, ꯍꯦꯗꯍꯟꯇꯤꯡꯒꯤꯅꯤ꯫ ꯃꯣꯏ ꯃꯁꯥꯗꯤ ꯅꯥꯒꯥꯅꯤ ꯈꯪꯄꯣꯟꯇꯦ꯫ ꯑꯩꯅ ꯆꯠꯄ ꯃꯇꯝꯗꯁꯨ, ꯑꯩꯈꯣꯏꯅ ꯆꯠꯄ ꯃꯇꯝ, ꯑꯣꯀꯦ, ꯏꯕꯥꯅꯤ ꯆꯠꯄ ꯃꯇꯝꯗꯁꯨ ꯁꯨꯝ ꯈꯨꯟ ꯊꯦꯡꯅꯩꯌꯦꯕ꯫ ꯃꯣꯏ ꯃꯁꯥꯁꯦ ꯅꯥꯒꯥꯅꯦꯅ ꯈꯪꯖꯗꯕ꯫ ꯀꯣꯟꯅꯕꯨꯗꯤ ꯃꯣꯏ ꯅꯥꯒꯥꯗ ꯌꯥꯎꯈꯤ, ꯇꯤꯟꯈꯤ ꯀꯣ꯫ ꯍꯥꯏꯗꯤ ꯑꯩ ꯈꯨꯟꯒꯤ ꯑꯥꯏꯗꯦꯟꯇꯤꯇꯤ, ꯑꯩ ꯑꯥꯏꯗꯦꯟꯇꯤꯐꯥꯏ ꯇꯧꯔꯝꯕ ꯑꯩꯒꯤ ꯈꯨꯟꯒꯤ ꯑꯥꯏꯗꯦꯟꯇꯤꯇꯤꯗꯨ ꯍꯦꯟꯅ ꯆꯥꯎꯕ ꯈꯨꯟ ꯃꯌꯥꯝ ꯄꯨꯟꯁꯤꯜꯂ ꯑꯥꯏꯗꯦꯟꯇꯤꯇꯤ ꯂꯩꯈ꯭ꯔꯦ ꯁꯤ ꯑꯩꯉꯣꯟꯗ ꯌꯧꯔꯛꯇ꯭ꯔꯗꯤ ꯑꯩ ꯈꯪꯗꯦꯕ꯫ ꯅꯠꯇ꯭ꯔꯥ? ꯑꯗꯨꯃꯥꯏꯅ ꯈꯪꯗꯕ ꯃꯌꯥꯝꯁꯨ ꯂꯩꯔꯝꯃꯦꯕ꯫ ꯍꯧꯖꯤꯛ ꯅꯥꯒꯥꯒꯤ ꯃꯅꯨꯡꯗ ꯆꯜꯂꯤꯕꯁꯦ ꯀꯅꯥ ꯀꯅꯥꯅꯣ ꯈꯪꯗ꯭ꯔꯤꯕ ꯀꯥꯡꯂꯨꯞ ꯑꯃꯅ, ꯑꯗꯨꯝ ꯀꯩꯅꯣꯒꯤ, ꯂꯩꯍꯥꯎꯁꯤꯒꯤꯁꯨ ꯃꯤ ꯅꯠꯇꯕ ꯀꯥꯡꯂꯨꯞ ꯑꯃꯅ ꯕ꯭ꯔꯤꯇꯤꯁꯔꯁꯤꯡꯁꯤꯅ ꯄꯤꯈꯤꯕ ꯋꯥꯍꯩ ꯃꯤꯡꯊꯣꯟꯗꯣ ꯑꯗꯨꯗ ꯃꯌꯥꯝꯁꯦ ꯁꯨꯞꯆꯟꯕꯤꯔꯝꯃꯀꯥꯟꯗ ꯑꯩꯒꯤ ꯑꯥꯏꯗꯦꯟꯇꯤꯇꯤꯁꯦ ꯑꯇꯣꯞꯄ ꯃꯤ ꯑꯃꯅ ꯄꯤꯕꯤꯔꯤꯕ ꯑꯥꯏꯗꯦꯟꯇꯤꯇꯤꯗꯨꯗ ꯍꯤꯡꯉꯛꯄ, ꯑꯗꯨꯃꯥꯏꯅ ꯑꯗꯨꯒꯨꯝꯕꯗ ꯁꯦꯝꯃꯛꯄ ꯃꯤꯡꯊꯣꯟ ꯑꯃ ꯑꯣꯏꯔꯒ ꯑꯗꯨꯗ ꯆꯪꯉꯛꯄ ꯑꯃꯨꯛ ꯄꯣꯂꯤꯇꯤꯀꯦꯜ ꯃꯨꯚꯃꯦꯟ ꯁꯤꯁꯨ ꯇꯥꯔꯛꯇꯣꯏꯅꯦ ꯍꯥꯏꯔꯤꯅꯦꯕ꯫ ꯑꯗꯨꯅ ꯅꯥꯒꯥ ꯍꯥꯏꯁꯤ ꯁꯤꯖꯤꯟꯅꯔꯒ ꯑꯣꯔꯒꯅꯥꯏꯖꯦꯁꯟ ꯑꯃ ꯂꯤꯡꯈꯠꯄꯁꯦ ꯅꯥꯒꯥ ꯀ꯭ꯂꯕꯁꯤꯅꯦꯕ ꯑꯍꯥꯟꯕ꯫ ꯃꯥꯒꯤ ꯀꯩꯅꯣꯗꯤ, ꯑꯣꯕꯖꯦꯛꯇꯤꯞꯁꯤ more or less political contentꯅꯦꯕ ꯅꯥꯒꯥ ꯀ꯭ꯂꯕ ꯂꯤꯡꯈꯠꯂꯤꯁꯦ꯫ ꯑꯗꯨꯅ ꯃꯗꯨꯗꯒꯤ, ꯃꯗꯨꯗ ꯄꯨꯜꯂꯤꯕ ꯅꯥꯒꯥ ꯑꯦꯂꯤꯠ, ꯃꯤꯁꯇꯔ ꯐꯤꯖꯣ, ꯑꯗꯒꯤ ꯁꯥꯈ꯭ꯔꯤ, ꯀꯣꯟꯅꯕꯨꯗꯤ ꯃꯣꯏ ꯈꯦꯠꯅꯔꯛꯄꯗꯒꯤ ꯍꯥꯠꯅꯈꯤꯀꯣ꯫ ꯑꯗꯨꯒꯤ ꯃꯌꯥꯝꯗꯨꯅ 1946ꯇ ꯅꯥꯒꯥ ꯅꯦꯁꯅꯦꯜ ꯀꯥꯎꯟꯁꯤꯜ ꯑꯁꯤ ꯁꯦꯝꯃꯦ꯫ ꯑꯁꯤꯗ ꯃꯨꯚꯃꯦꯟꯠ ꯑꯃ ꯍꯧꯔꯦ, ꯃꯅꯤꯡ ꯇꯝꯕ ꯅꯥꯒꯥꯂꯦꯟ ꯑꯃꯒꯤ꯫ ꯃꯁꯤꯅ ꯅꯥꯒꯥ ꯇꯥꯕ ꯂꯝꯁꯤꯡꯗ ꯆꯠꯂꯦ꯫ ꯃꯅꯤꯄꯨꯔꯒꯤ ꯃꯥꯎ, ꯃꯣꯏꯔꯥꯡ, ꯇꯃꯦꯡꯂꯣꯡꯅꯆꯤꯡꯕ ꯃꯐꯝꯁꯤꯡꯗ ꯍꯥꯏꯇꯥꯔꯦ, ꯆꯠꯂꯦ꯫ ꯃ꯭ꯌꯥꯟꯃꯥꯔꯔꯣꯝꯗꯁꯨ ꯆꯠꯂꯦ, ꯃꯣꯏ ꯀꯦꯝꯄꯦꯟ, ꯄꯣꯂꯤꯇꯤꯀꯦꯜ ꯀꯦꯝꯄꯦꯟ꯫ ꯑꯗꯨꯅ ꯑꯜꯇꯤꯃꯦꯠꯂꯤ ꯑꯗꯨꯃꯥꯏꯅ ꯃꯌꯥꯝ ꯄꯨꯜꯂ ꯃꯇꯨꯡꯗꯨꯗ 1956ꯇ ꯑꯥꯔꯝ ꯁ꯭ꯇ꯭ꯔꯒꯜ ꯍꯧꯔꯦ꯫ ꯑꯥꯔꯝ ꯁ꯭ꯇ꯭ꯔꯒꯜ ꯍꯧꯔꯤꯕꯁꯤ 1955ꯇ ꯅꯥꯒꯥꯁꯤꯡꯗꯤ ꯃꯅꯤꯡꯇꯝꯕ ꯂꯩꯄꯥꯛ ꯑꯃ ꯁꯦꯝꯕꯒꯤ, ꯅꯥꯒꯥ ꯅꯤꯡꯇꯝꯕ ꯂꯩꯄꯥꯛ ꯑꯃ ꯑꯣꯏꯔꯅꯤ ꯍꯥꯏꯗꯅ ꯃꯈꯣꯏꯅ ꯄ꯭ꯂꯦꯕꯤꯁꯥꯏꯠ ꯑꯃ ꯇꯧꯈꯤ꯫ ꯃꯗꯨꯗ ꯏꯟꯗꯤꯌꯥꯗ ꯏꯟꯚꯥꯏꯠ ꯇꯧꯏ꯫ ꯏꯟꯗꯤꯌꯥꯅ ꯃꯗꯨ ꯁꯛꯈꯪꯈꯤꯗꯦ ꯅꯦꯍꯔꯨꯗ꯫ ꯑꯗꯨꯕꯨ 1995ꯀꯤ ꯄ꯭ꯂꯦꯕꯤꯁꯥꯏꯠꯇꯨ ꯄꯥꯡꯊꯣꯛꯈꯤ ꯍꯥꯏꯗꯅ ꯁ꯭ꯇꯤꯜ ꯅꯥꯒꯥꯒꯤ ꯀꯩꯅꯣꯗ ꯄ꯭ꯂꯦꯕꯤꯁꯥꯏꯠ ꯗꯦ ꯍꯥꯏꯅ ꯑꯣꯕꯖꯥꯔꯚ ꯇꯧꯏ꯫ ꯑꯗꯣ ꯄ꯭ꯂꯦꯕꯤꯁꯥꯏꯠꯇꯨ ꯀꯌꯥꯝ ꯄꯥꯛ ꯁꯟꯅ ꯇꯧꯕꯅꯣ ꯍꯥꯏꯕꯗꯨꯗꯤ ꯍꯪꯅꯤꯡꯉꯥꯏ ꯑꯣꯏ꯫ ꯕꯠ ꯏꯚꯟ then, symbolic ꯑꯣꯏꯅ ꯄ꯭ꯂꯦꯕꯤꯁꯥꯏꯠ ꯄꯥꯡꯊꯣꯛꯈꯤ ꯍꯥꯏꯕꯁꯤ it's ꯑ ꯐꯦꯛꯠ꯫ ꯑꯗꯨꯅꯦ꯫ ꯑꯗꯨꯅ ꯃꯗꯨꯗꯒꯤ ꯍꯧꯔꯛꯈꯤꯕ ꯅꯥꯒꯥ ꯅꯤꯡꯇꯝꯕ ꯂꯩꯄꯥꯛ ꯑꯃ ꯁꯦꯝꯕꯒꯤ ꯁ꯭ꯇ꯭ꯔꯒꯜ ꯑꯗꯣ, ꯃꯗꯨꯅ 1956ꯇ ꯑꯥꯔꯝ ꯁ꯭ꯇ꯭ꯔꯒꯜ ꯍꯧꯔ ꯃꯇꯨꯡꯗꯗꯤ ꯁꯔ ꯁꯟꯗꯣꯔꯛꯑꯦꯕ꯫ ꯃꯅꯤꯄꯨꯔꯒꯤ ꯃꯥꯎ ꯑꯦꯔꯤꯌꯥ, ꯇꯃꯦꯡꯂꯣꯡ ꯌꯥꯝ ꯀꯟꯅ ꯍꯧꯔꯛꯈꯤ꯫ ꯑꯗꯨꯒ ꯑꯩꯈꯣꯏꯒꯤ ꯆꯥꯟꯗꯦꯜ ꯂꯣꯝꯁꯨ ꯍꯥꯟꯅ ꯌꯧꯔꯛꯏ꯫ ꯑꯗꯨ ꯎꯈ꯭ꯔꯨꯜ ꯗꯤꯁꯇ꯭ꯔꯤꯛ, ꯑꯩꯈꯣꯏ ꯇꯥꯡꯈꯨꯜ ꯔꯤꯖꯟ ꯍꯥꯏꯅ ꯀꯣꯟꯅ ꯁꯦꯝꯃꯛꯄꯁꯤꯗꯗꯤ 1964ꯗ ꯑꯍꯥꯟꯕ ꯁꯤꯖ ꯐꯥꯌꯔ ꯇꯧꯅꯕ, NNCꯒ ꯒꯚꯔꯟꯃꯦꯟ ꯑꯣꯐ ꯏꯟꯗꯤꯌꯥꯒ ꯇꯧꯅꯈꯤꯕ ꯁꯤꯖ ꯐꯥꯌꯔ ꯋꯥꯔꯤ ꯁꯥꯟꯅꯅꯕꯒꯤ꯫ ꯑꯗꯨꯒꯤ ꯃꯇꯨꯡꯗ ꯑꯩꯈꯣꯏ ꯑꯣꯖꯥ ꯃꯨꯏꯚꯥꯁꯤ ꯃꯇꯝꯗꯨꯗ ꯒꯨꯋꯥꯍꯥꯇꯤ ꯌꯨꯅꯤꯚꯔꯁꯤꯇꯤꯗꯒꯤ MA economics ꯂꯣꯏꯕꯗ ꯉꯥꯏꯔꯤ꯫ ꯑꯣꯖꯥ ꯃꯨꯏꯚꯥꯕꯨ NNC general secretary ꯍꯥꯞꯄꯦ, ꯑꯗꯨꯒ ꯏꯁꯥꯛꯄꯨꯅ ꯐꯣꯔꯦꯟ ꯁꯦꯀ꯭ꯔꯦꯇꯔꯤ ꯍꯥꯞꯄꯦ꯫ ꯍꯥꯞꯄꯒ ꯃꯣꯏ ꯑꯅꯤꯅ ꯆꯤꯡꯉꯒ 1965ꯇ ꯅꯥꯒꯥꯒꯤ ꯇ꯭ꯔꯨꯞ ꯑꯃ, ꯑꯦꯕꯥꯎꯠ ꯃꯤ 300ꯃꯨꯛ ꯍꯦꯜꯂꯤ ꯍꯥꯏ꯫ ꯑꯗꯨ ꯆꯥꯏꯅꯥꯗ ꯆꯠꯄꯅꯦꯕ꯫ ꯐꯥꯔꯁ ꯈꯣꯡꯆꯠ ꯍꯥꯏꯇꯥꯔꯦ꯫ ꯃꯗꯨ ꯁꯣꯝꯗ ꯋꯥꯔꯤ ꯁꯥꯟꯅꯔꯤ ꯃꯇꯝꯗꯅꯤ꯫ ꯗꯤꯔꯦꯛꯁꯟ ꯊꯥꯕꯗꯨꯀꯣ꯫ ꯑꯗꯨ ꯋꯥꯔꯤ ꯁꯥꯟꯅꯕ ꯆꯠꯊꯕ ꯇꯣꯉꯥꯟꯕ ꯑꯃ ꯑꯣꯏꯈ꯭ꯔꯦꯀꯣ꯫ ꯑꯗꯨꯗ ꯂꯩꯔꯛꯄ NNCꯒꯤ ꯄꯣꯂꯤꯇꯤꯀꯦꯜ ꯂꯥꯏꯟ, ꯑꯗꯨ ꯄꯣꯂꯤꯇꯤꯀꯦꯜ ꯊꯤꯡꯀꯤꯡꯗꯤ ꯏꯟꯗꯣ ꯅꯥꯒꯥ ꯄꯣꯂꯤꯇꯤꯀꯦꯜ ꯏꯁꯨ ꯑꯁꯤ ꯄ꯭ꯔꯥꯏꯝ ꯃꯤꯅꯤꯁꯇꯔꯤꯌꯦꯜ ꯂꯦꯚꯦꯜꯗ ꯋꯥꯔꯤ ꯁꯥꯟꯅꯔꯒ ꯂꯣꯏꯁꯤꯟꯒꯗꯕꯅꯤ ꯍꯥꯏꯕꯁꯤꯗ ꯊꯥꯖꯕ ꯂꯩꯔꯦ꯫ ꯑꯥꯔꯝ ꯁ꯭ꯇ꯭ꯔꯒꯜꯁꯤ ꯃꯁꯤ ꯍꯧꯔꯛꯈꯤꯕꯗꯒꯤ ꯃꯊꯪ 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 ꯁꯟꯗꯣꯔꯛꯇꯨꯅ ꯍꯧꯖꯤꯛ ꯎꯈ꯭ꯔꯨꯜ, ꯑꯩꯈꯣꯏꯒꯤ ꯇꯥꯡꯈꯨꯜ ꯏꯆꯤꯜ ꯏꯅꯥꯎꯁꯤꯡꯁꯨ 1964ꯗ ꯌꯥꯎꯔꯦ꯫ ꯃꯣꯏꯅ ꯏꯀꯣꯟ ꯀꯣꯟꯅ ꯌꯥꯎꯕꯅꯦ ꯅꯥꯒꯥ ꯁ꯭ꯇ꯭ꯔꯒꯜ ꯌꯥꯎꯕꯁꯦ꯫ ꯑꯗꯨ ꯀꯣꯟꯅ ꯌꯥꯎꯔꯒꯁꯨ ꯑꯜꯇꯤꯃꯦꯠꯂꯤ ꯑꯩꯈꯣꯏ ꯇꯥꯡꯈꯨꯜꯁꯤꯡꯅ ꯅꯥꯒꯥ ꯁ꯭ꯇ꯭ꯔꯒꯜꯁꯤ ꯂꯤꯗꯔꯁꯤꯞ ꯂꯧꯔꯛꯏꯅ, ꯑꯣꯖꯥ ꯃꯨꯏꯚꯥꯒꯤ ꯂꯤꯗꯔꯁꯤꯞ ꯃꯈꯥꯗ꯫ ꯅꯍꯥꯔꯣꯜ ꯂꯥꯏꯔꯤꯛ ꯂꯥꯏꯁꯨ ꯇꯝꯕ ꯃꯌꯥꯝ ꯑꯃ ꯆꯪꯉꯦ, ꯃꯌꯥꯝ ꯑꯃ ꯌꯥꯎꯔꯦ, ꯊꯕꯛꯁꯨ ꯄꯥꯡꯊꯣꯛꯄ ꯉꯝꯃꯤ, ꯍꯩꯁꯤꯡꯉꯤ ꯀꯣ, ꯌꯥꯝꯅ ꯀꯩꯅꯣ ꯇꯧꯏ꯫ ꯑꯗꯨꯃꯥꯏꯅ ꯉꯁꯤ ꯐꯥꯎꯁꯤꯗꯩꯁꯤꯗ ꯆꯠꯊꯔꯛꯄꯁꯤꯗꯩꯁꯤꯗ ꯑꯩꯈꯣꯏꯅ ꯊꯦꯡꯅꯔꯤꯁꯦ ꯋꯥꯔꯤ ꯁꯥꯟꯅꯕ, talks, peace talks, so called peace talksꯁꯦ, piece talks ꯑꯣꯏꯔꯛꯈꯤꯗꯕ ꯍꯥꯏꯇꯥꯔꯦ꯫ ꯑꯩꯅ ꯍꯦꯛꯇ ꯍꯦꯟꯅ ꯍꯥꯏꯖꯤꯟꯕꯒꯤ ꯋꯥꯐꯝꯗꯤ ꯅꯠꯇꯦ, ꯑꯗꯨꯕꯨ ꯉꯁꯤ ꯅꯥꯒꯥ ꯁ꯭ꯇ꯭ꯔꯒꯜꯁꯦ ꯀꯔꯤ ꯐꯤꯕꯝꯗ ꯂꯩꯔꯒꯦ ꯍꯥꯏꯁꯦ ꯑꯩꯈꯣꯏ ꯌꯦꯡꯕ ꯆꯪꯉꯦ꯫ ꯃꯁꯤ ꯑꯣꯖꯥ ꯃꯨꯏꯚꯥ ꯃꯁꯥꯃꯛꯀꯤ ꯄꯨꯟꯁꯤꯗ ꯊꯣꯛꯏꯅꯤ꯫ ꯃꯁꯤꯃꯛꯅ ꯃꯔꯝ ꯑꯣꯏꯔꯒ ꯑꯃꯨꯛ ꯍꯟꯅ ꯇꯥꯁꯤꯟ ꯈꯣꯝꯖꯤꯟꯅꯕꯒꯤ ꯊꯕꯛ ꯑꯅꯧꯕ ꯇꯥꯡꯀꯛ ꯑꯃꯗ, ꯑꯅꯧꯕ ꯍꯤꯁꯇꯣꯔꯤꯀꯦꯜ ꯁꯤꯆꯨꯋꯦꯁꯟ ꯑꯃꯗ ꯊꯣꯔꯛꯀꯅꯤ ꯍꯥꯏꯕꯒꯤ ꯊꯥꯖꯕꯗꯤ ꯂꯩ꯫ ꯑꯗꯨꯕꯨ ꯑꯁꯤꯒ ꯃꯔꯤ ꯂꯩꯅꯅ ꯑꯣꯖꯥ ꯃꯨꯏꯚꯥꯒꯤ ꯈꯣꯡꯖꯦꯜꯒꯤ ꯃꯇꯥꯡꯗ ꯑꯩꯅ ꯍꯥꯏꯅꯤꯡꯉꯤꯁꯦ, ꯃꯁꯤ ꯃꯥꯏ ꯂꯥꯏꯐ ꯇꯥꯏꯝꯗ ꯊꯣꯛꯏꯅꯦ꯫ ꯑꯗꯨꯅ ꯐꯤꯕꯝꯁꯤ ꯈꯪꯅ ꯑꯩꯈꯣꯏ ꯑꯣꯖꯥ ꯃꯨꯏꯚꯥ ꯂꯥꯛꯄꯁꯦ ꯃꯁꯤ ꯐꯖꯅ, ꯑꯩ ꯉꯁꯥꯏꯁꯨ ꯍꯥꯏꯈꯤꯕ ꯑꯗꯨꯃꯥꯏꯅ, ꯆꯥꯟꯅ ꯆꯤꯟꯅꯅ ꯍꯤꯡꯃꯤꯟꯅꯕꯒꯤ ꯋꯥꯈꯜꯂꯣꯟꯗ ꯌꯥꯝ ꯅꯨꯡꯁꯤꯅ ꯇꯔꯥꯝꯅ ꯑꯣꯛꯄꯤꯐꯝ ꯊꯣꯛꯏ ꯍꯥꯏꯕꯁꯦ꯫ ꯃꯁꯤꯗ ꯃꯥꯅ ꯑꯗꯨꯅꯤ ꯑꯗꯥꯅꯤ ꯍꯥꯏꯕꯁꯦ ꯀꯔꯤꯝꯇ, ꯃꯗꯨ ꯍꯧꯖꯤꯛ ꯌꯦꯠꯅꯕꯒꯤ ꯃꯇꯝ ꯅꯠꯇꯦ꯫ ꯃꯔꯝꯗꯤ ꯍꯧꯖꯤꯛꯁꯦ ꯑꯩꯈꯣꯏ ꯃꯌꯥꯝ ꯄꯨꯟꯅ ꯋꯥꯈꯜ ꯃꯤꯠꯌꯦꯡ ꯁꯥꯒꯠꯃꯤꯟꯅꯕꯒꯤ, ꯊꯥꯖꯕ ꯁꯥꯒꯠꯃꯤꯟꯅꯕꯒꯤ, ꯍꯥꯟꯅ ꯀꯥꯏꯈꯤꯕ, ꯇꯦꯛꯈꯤꯕ ꯃꯌꯥꯝꯗꯣ ꯑꯃꯨꯛ ꯍꯟꯅ ꯁꯝꯖꯤꯟꯅꯕꯒꯤ ꯇꯥꯡꯀꯛꯅꯦ꯫ ꯃꯁꯤꯒꯤ ꯍꯤꯁꯇꯣꯔꯤꯀꯦꯜ ꯃꯣꯃꯦꯟꯠꯁꯤ ꯈꯪꯅ ꯑꯩꯈꯣꯏꯅ ꯐꯤꯔꯦꯞ ꯂꯧꯍꯧꯗ꯭ꯔꯒꯗꯤ ꯃꯁꯤ ꯃꯥꯡꯖꯕꯗꯣ ꯑꯩꯈꯣꯏꯗ ꯑꯣꯏꯅꯤ ꯍꯥꯏꯕ꯫ ꯁꯨꯃꯥꯏꯅ ꯊꯝꯅꯤꯡꯉꯤ꯫ ꯊꯥꯒꯠꯆꯔꯤ ꯄꯥꯕꯨꯡ꯫ ꯑꯦꯛꯖꯥꯝꯄꯜ ꯀꯌꯥꯅ ꯌꯣꯝꯂꯕ ꯑꯣꯖꯥ ꯃꯨꯏꯚꯥ ꯃꯁꯥꯃꯛꯀꯤ ꯃꯄꯨꯟꯁꯤꯗ ꯊꯦꯡꯅꯔꯤꯕ ꯀꯌꯥꯗꯨꯅ ꯑꯦꯛꯖꯥꯝꯄꯜ ꯑꯃ ꯑꯣꯏꯔꯀꯥꯟꯗ ꯇꯝꯖꯅꯤꯡꯉꯥꯏ ꯑꯣꯏꯕꯁꯨ ꯀꯌꯥ ꯑꯃ ꯂꯩꯈ꯭ꯔꯦ꯫ ꯃꯔꯨ ꯑꯣꯏꯅ ꯃꯅꯤꯄꯨꯔ ꯑꯃꯗꯤ ꯌꯥꯑꯣꯜ ꯏꯍꯧꯗ ꯊꯋꯥꯏ ꯂꯨꯞꯄꯤꯕ ꯃꯤꯑꯣꯏ ꯅꯠꯇ꯭ꯔꯒ ꯂꯨꯞ ꯈꯨꯗꯤꯡꯃꯛꯅ ꯍꯥꯏꯕ ꯇꯥꯔꯦ꯫ ꯃꯃꯜ ꯂꯩꯔꯕ ꯑꯩꯈꯣꯏꯒꯤ ꯍꯤꯁꯇ꯭ꯔꯤ ꯑꯣꯏꯗꯨꯅ ꯂꯩꯍꯧꯔꯒꯗꯕ ꯋꯥꯐꯝ ꯀꯌꯥ ꯑꯃꯁꯨ ꯄꯥꯕꯨꯡꯅ ꯊꯝꯕꯤꯔꯦ꯫ ꯑꯃꯨꯛꯁꯨ ꯑꯣꯖꯥ ꯃꯨꯏꯚꯥꯗꯒꯤ ꯇꯝꯖꯅꯤꯡꯉꯥꯏ ꯑꯣꯏꯕ, ꯑꯩꯈꯣꯏꯅ ꯅꯩꯅꯅꯤꯡꯉꯥꯏ ꯑꯣꯏꯕ ꯋꯥꯐꯝ ꯀꯌꯥ ꯑꯃꯁꯨ ꯊꯝꯕꯤꯔꯦ꯫ ꯉꯁꯤꯒꯤ ꯎꯅꯕꯒꯤ ꯇꯥꯡꯀꯛꯁꯦ ꯂꯣꯏꯁꯤꯜꯂꯛꯄꯒꯤ ꯁꯔꯨꯛ ꯑꯃ ꯑꯣꯏꯅ RK ꯄ꯭ꯔꯗꯛꯁꯟꯒꯤ ꯚ꯭ꯌꯨꯋꯔꯁꯤꯡꯗ ꯄꯥꯕꯨꯡꯒꯤ ꯑꯣꯏꯕ ꯃꯦꯁꯦꯖ ꯑꯝꯇꯪ ꯄꯤꯕꯤꯌꯨ꯫ Thank you. ꯉꯁꯤ ꯋꯥꯔꯤ ꯁꯥꯟꯅꯕꯁꯤ ꯈꯨꯠꯊꯥꯡꯗ ꯑꯩꯍꯥꯛꯅ ꯏꯆꯥꯁꯤꯡꯗ ꯄꯤꯅꯤꯡꯕ ꯄꯥꯎꯖꯦꯜꯗꯤ, ꯍꯟꯗꯛ ꯑꯣꯖꯥ ꯃꯨꯏꯚꯥꯒꯤ ꯈꯣꯡꯆꯠꯁꯦ ꯑꯩꯈꯣꯏ ꯄꯣꯂꯤꯇꯤꯀꯦꯜ ꯑꯣꯏꯅ ꯌꯦꯡꯒꯅꯨꯁꯤ꯫ ꯆꯍꯤ 94 ꯁꯨꯔꯕ ꯌꯥꯎꯍꯜꯂꯣꯏ, ꯔꯤꯚꯣꯂꯨꯁꯅꯔꯤ ꯑꯃꯅ ꯃꯥꯒꯤ ꯄꯣꯛꯅꯐꯝꯗ ꯍꯜꯂꯛꯄ ꯑꯁꯤ, ꯃꯁꯤ ꯃꯤꯠꯌꯦꯡꯗꯒꯤ ꯑꯃꯗꯤ ꯑꯩꯈꯣꯏ ꯃꯌꯥꯝ ꯆꯥꯟꯅ ꯆꯤꯟꯅꯅ ꯍꯤꯡꯃꯤꯟꯅꯕꯒꯤ ꯃꯤꯠꯌꯦꯡꯗꯒꯤ ꯌꯥꯝꯅ ꯍꯔꯥꯎ ꯇꯔꯥꯝꯅ ꯃꯌꯥꯝꯅꯁꯨ ꯑꯣꯛꯄꯤꯌꯨ, ꯄꯨꯟꯅ ꯑꯣꯛꯃꯤꯟꯅꯁꯤ ꯍꯥꯏꯕꯒꯤ ꯋꯥꯈꯜꯂꯣꯟꯁꯦ ꯃꯌꯥꯝꯗ ꯍꯥꯏꯖꯅꯤꯡꯏ꯫ ꯂꯣꯏꯁꯤꯜꯂꯛꯄꯗ, ꯚꯤꯗꯤꯑꯣꯁꯤꯕꯨ ꯃꯤꯠꯌꯦꯡ ꯇꯥꯕꯤꯔꯤꯕ ꯈꯨꯗꯤꯡꯃꯛꯅ ꯏꯁꯥ ꯏꯁꯥꯒꯤ ꯋꯥꯈꯜꯂꯣꯟ ꯀꯃꯦꯟ ꯕꯣꯛꯁꯇ ꯊꯝꯕꯤꯔꯝꯃꯨ꯫